ꯈꯨꯔꯨꯝꯖꯔꯤ꯫ ꯃꯅꯨꯡ ꯍꯨꯠꯅ ꯌꯦꯡꯕꯤꯔꯤꯕ ꯄꯨꯝꯅꯃꯛꯄꯨ ꯑꯍꯥꯟꯕꯃꯛꯇꯗ ꯀꯤꯁꯣꯔ ꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯃꯅꯨꯡ ꯍꯨꯠꯅ a 360 degree analysis of news and eventꯇ ꯉꯁꯤ ꯑꯩꯈꯣꯏꯅ ꯈꯟꯅꯒꯅꯤ ꯍꯥꯏꯅ ꯑꯩꯈꯣꯏꯅ ꯂꯧꯈꯠꯆꯔꯤꯕ ꯍꯤꯔꯝ ꯑꯁꯤ ꯌꯥꯝꯅ ꯁꯦꯟꯁꯤꯇꯤꯚ ꯑꯣꯏꯕ ꯑꯃꯁꯨꯡ ꯌꯥꯝꯅ ꯑꯩꯈꯣꯏꯒꯤ ꯇꯉꯥꯏ ꯐꯗ꯭ꯔꯕ ꯑꯗꯨꯒꯨꯝꯕ ꯇꯣꯄꯤꯛ ꯑꯃꯅꯤ ꯍꯥꯏꯅ ꯂꯧꯖꯩ꯫ ꯃꯅꯤꯄꯨꯔ ꯑꯃꯗꯤ ꯃ꯭ꯌꯥꯟꯃꯥꯔꯒꯤ ꯂꯣꯟꯅꯕ ꯏꯟꯇꯔꯅꯦꯁꯅꯦꯜ ꯕꯥꯎꯟꯗꯔꯤ, ꯏꯟꯇꯔꯅꯦꯁꯅꯦꯜ ꯕꯣꯔꯗꯔ ꯑꯁꯤꯗꯩꯁꯤꯗ ꯃꯃꯥꯡꯉꯩꯗꯁꯨ ꯑꯩꯈꯣꯏꯒꯤ ꯆꯌꯦꯠꯅꯕ, ꯑꯗꯒꯤꯗꯤ ꯗꯤꯁꯄ꯭ꯌꯨꯠ ꯑꯣꯏꯕ, ꯑꯗꯒꯤ ꯂꯩꯈꯥꯏ ꯇꯥꯟꯅꯗꯕ ꯀꯌꯥ ꯑꯃ ꯊꯣꯛꯈ꯭ꯔꯦ꯫ ꯏꯚꯟ ꯐꯦꯟꯁꯤꯡ ꯇꯧꯔꯛꯄ ꯐꯥꯎꯗ ꯃꯁꯤ ꯇꯧꯕ ꯌꯥꯅꯤ ꯌꯥꯔꯣꯏ ꯍꯥꯏꯗꯅ ꯑꯊꯤꯡꯕ ꯊꯝꯃꯛꯄ ꯈꯣꯠꯄ ꯃꯌꯥꯝ ꯑꯃ ꯂꯩꯈ꯭ꯔꯦ꯫ ꯑꯗꯨꯒꯤ ꯃꯇꯨꯡꯗ ꯁꯦꯟꯇ꯭ꯔꯦꯜꯒꯤ ꯇꯤꯝ ꯑꯃ ꯑꯃꯗꯤ ꯃꯅꯤꯄꯨꯔ ꯒꯚꯔꯟꯃꯦꯟꯠꯀꯤ ꯇꯤꯝꯅ ꯆꯠꯇꯅ ꯌꯦꯡꯁꯤꯜꯂ ꯃꯇꯨꯡꯗ ꯏꯚꯟ ꯔꯤꯄꯣꯔꯠ ꯐꯥꯎ ꯄꯤꯈꯠꯈ꯭ꯔꯒ, ꯍꯧꯖꯤꯛ ꯑꯃꯨꯛ ꯅꯧꯍꯧꯅꯅ ꯍꯟꯗꯛ ꯆꯍꯤ 2016 ꯑꯁꯤꯗꯩꯁꯤꯗ ꯕꯣꯔꯗꯔ ꯄꯤꯂꯔꯁꯤꯡ ꯑꯁꯤ ꯃꯅꯤꯄꯨꯔꯒꯤ ꯂꯝꯂꯣꯝꯗ, ꯇꯦꯔꯤꯇꯣꯔꯤꯔꯣꯝꯗ ꯀꯤꯂꯣꯃꯤꯇꯔ 2ꯗꯩꯅ 5 ꯐꯥꯎꯕꯒꯤ ꯃꯅꯨꯡ ꯐꯥꯎꯗ ꯆꯪꯁꯤꯜꯂꯛꯑꯒ ꯅꯧꯍꯧꯅꯅ ꯑꯃꯨꯛ ꯍꯟꯅ ꯌꯨꯡꯉꯛꯑꯦ ꯍꯥꯏꯕꯒꯤ ꯏꯁꯨ ꯑꯃ ꯍꯧꯖꯤꯛ ꯌꯥꯝꯅ ꯑꯩꯈꯣꯏꯒꯤ ꯇꯔꯪ ꯇꯔꯪ ꯊꯣꯛꯂꯛꯏꯕ ꯑꯁꯤꯒꯤ ꯃꯇꯥꯡꯗꯅꯤ ꯑꯩꯈꯣꯏꯅ ꯈꯟꯅꯖꯒꯦꯅ ꯑꯩꯈꯣꯏ ꯉꯁꯤ ꯂꯧꯈꯠꯆꯔꯤꯕ ꯍꯤꯔꯝ ꯑꯁꯤ꯫ ꯑꯗꯨꯒ ꯍꯤꯔꯝ ꯑꯁꯤꯗ ꯈꯟꯅꯅꯕꯒꯤꯗꯃꯛꯇ ꯑꯩꯈꯣꯏ ꯏꯔꯛꯇ ꯍꯧꯖꯤꯛ ꯂꯦꯡꯁꯤꯟꯗꯨꯅ ꯂꯩꯕꯤꯔꯤꯕ ꯒꯦꯁ ꯑꯅꯤꯁꯦ ꯍꯥꯟꯅ ꯏꯟꯇ꯭ꯔꯣꯗꯛꯁꯟ ꯇꯧꯖꯔꯕꯗ, ꯑꯩꯒꯤ ꯍꯦꯛ ꯔꯥꯏꯠ ꯂꯦꯡꯁꯤꯟꯕꯤꯔꯤꯕꯁꯤ ꯑꯣꯖꯥ ꯅꯣꯡꯊꯣꯝꯕꯝ ꯔꯥꯖꯦꯟꯗ꯭ꯔꯣ, President, Information Centre for Hill Areas Manipur, ꯏꯆꯝꯒꯤ ꯄ꯭ꯔꯁꯤꯗꯦꯟꯠꯅꯤ꯫ ꯑꯣꯖꯥ ꯔꯥꯖꯦꯟꯗ꯭ꯔꯣꯕꯨ ꯇꯔꯥꯝꯅ ꯑꯣꯛꯆꯔꯤ꯫ ꯑꯗꯨꯒ ꯑꯩꯒꯤ ꯑꯦꯛꯁꯇ꯭ꯔꯤꯝ ꯔꯥꯏꯠꯇ ꯂꯦꯡꯁꯤꯟꯕꯤꯔꯤꯕ ꯑꯣꯖꯥ ꯑꯁꯤꯅ ꯄꯤ ꯏꯕꯣꯆꯧꯕ, ꯆꯤꯐ ꯑꯦꯗꯤꯇꯔ, ꯀꯪꯂꯥ ꯄꯥꯎꯅꯦ꯫ ꯑꯣꯖꯥꯕꯨꯁꯨ ꯇꯔꯥꯝꯅ ꯑꯣꯛꯆꯔꯤ꯫ ꯊꯥꯒꯠꯆꯔꯤ꯫ ꯏꯍꯥꯟ ꯍꯥꯟꯕꯗ ꯑꯣꯖꯥ ꯔꯥꯖꯦꯟꯗ꯭ꯔꯣꯗ ꯑꯩꯈꯣꯏꯅ ꯈꯪꯖꯅꯤꯡꯉꯤꯁꯦ, ꯑꯣꯖꯥ ꯔꯥꯖꯦꯟꯗ꯭ꯔꯣꯅ ꯃꯃꯥꯡ ꯊꯥꯒꯤ ꯐꯦꯕ꯭ꯔꯨꯋꯥꯔꯤꯒꯤ 22ꯗꯒꯤꯅ 24 ꯐꯥꯎꯁꯤ ꯑꯩꯈꯣꯏꯒꯤ ꯀ꯭ꯋꯥꯊꯥ ꯈꯨꯅꯧꯗ ꯁ꯭ꯇꯦꯁꯟ ꯇꯧꯔꯒ ꯑꯗꯨꯋꯥꯏꯒꯤ ꯕꯣꯔꯗꯔ ꯄꯤꯂꯔꯁꯤꯒꯤ ꯃꯇꯥꯡꯗ ꯍꯛꯊꯦꯡꯅꯅ ꯌꯦꯡꯁꯤꯟꯕꯤꯕꯒꯤ ꯑꯩꯈꯣꯏꯅ ꯄꯥꯎ ꯑꯃ ꯇꯥꯖꯈꯤ꯫ ꯑꯗꯨꯒ ꯏꯀꯨꯏ ꯀꯨꯏꯗ꯭ꯔꯤꯉꯩꯁꯨ ꯃꯥꯔꯆ 14 ꯑꯦꯟ 15ꯗꯁꯨ ꯎꯈ꯭ꯔꯨꯜ ꯗꯤꯁꯇ꯭ꯔꯤꯛꯀꯤ ꯁꯣꯝꯔꯥ ꯇ꯭ꯔꯦꯛꯀ ꯇꯥꯏꯅꯅ ꯂꯩꯔꯤꯕ ꯁꯤꯒꯤ ꯆꯣꯔꯣ ꯍꯥꯏꯔꯤꯕ ꯈꯨꯟꯁꯤꯗꯁꯨ ꯆꯠꯇꯨꯅ ꯅꯨꯃꯤꯠ ꯅꯤꯅꯤ ꯑꯗꯨꯋꯥꯏꯗ ꯁ꯭ꯇꯦꯁꯟ ꯇꯧꯔꯨꯔꯒ ꯌꯦꯡꯁꯤꯟꯕꯒꯤ ꯑꯩꯈꯣꯏ ꯄꯥꯎ ꯑꯃꯁꯨ ꯇꯥꯖꯩ꯫ ꯑꯗꯨꯅ ꯑꯣꯖꯥꯅ ꯏꯍꯥꯟ ꯍꯥꯟꯕꯗ ꯑꯩꯈꯣꯏ ꯚ꯭ꯌꯨꯋꯔꯁꯤꯡꯒꯤꯗꯃꯛꯇ ꯍꯥꯏꯇꯥꯔꯦꯀꯣ, ꯃꯗ ꯊꯦꯡꯅꯕꯤꯔꯛꯄ, ꯍꯛꯊꯦꯡꯅꯅ ꯎꯕꯤꯔꯛꯄ ꯄꯣꯠ, ꯔꯤꯄꯣꯔꯠꯁꯤ, ꯄꯥꯎꯗꯝꯁꯤ ꯀꯔꯤꯅꯣ ꯍꯥꯏꯕꯁꯤ ꯑꯝꯇꯪ ꯍꯥꯟꯅ ꯑꯝꯇꯪ ꯊꯝꯕꯤꯌꯨ, ꯑꯣꯖꯥ꯫ ꯑꯩꯈꯣꯏꯅ ꯍꯟꯗꯛꯀꯤ ꯇꯥꯔꯤꯛ 22ꯗꯒꯤꯅ 24 ꯐꯥꯎ ꯆꯠꯂꯨꯕꯁꯤ, ꯃꯁꯤ ꯆꯪꯕꯒꯤ ꯃꯔꯝꯗꯤ ꯑꯩꯈꯣꯏꯅ 2013ꯒꯤ ꯖꯨꯟꯒꯤ ꯇꯥꯔꯤꯛ 2ꯗꯒꯤꯅꯤ ꯑꯩꯈꯣꯏꯅ ꯏꯆꯝꯅ ꯒꯣꯕꯣꯖꯥꯡꯒꯤ ꯑꯦꯔꯤꯌꯥꯁꯤꯗ ꯑꯩꯈꯣꯏꯒꯤ ꯕꯣꯔꯗꯔ ꯐꯦꯟꯁꯤꯡ ꯇꯧꯔꯛꯄꯗ ꯑꯩꯈꯣꯏꯒꯤ ꯂꯝ ꯃꯥꯡꯉꯦꯅ ꯑꯩꯈꯣꯏꯅ ꯃꯅꯤꯄꯨꯔ ꯃꯤꯌꯥꯝ ꯑꯗꯨꯒ ꯑꯣꯜ ꯄꯣꯂꯤꯇꯤꯀꯦꯜ ꯄꯥꯔꯇꯤ ꯃꯌꯥꯝ ꯇꯧꯕ ꯁꯦꯟꯇꯔ ꯇꯤꯝ ꯂꯥꯛꯇꯨꯅ ꯌꯦꯡꯁꯤꯟꯗꯅ ꯈꯣꯠꯆꯟꯅ ꯇꯧꯕ ꯃꯇꯝꯗꯒꯤ ꯑꯩꯈꯣꯏ ꯐꯦꯟꯁꯤꯡꯁꯦ ꯈꯥꯕ ꯂꯦꯞꯈ꯭ꯔꯦ꯫ ꯍꯣꯏ꯫ ꯂꯦꯞꯈꯤꯕ ꯃꯇꯝꯗꯨꯗ ꯑꯩꯈꯣꯏꯅ ꯑꯩꯈꯣꯏ ꯃꯤꯌꯥꯝꯒꯤ ꯈꯣꯜꯂꯥꯎꯁꯦ ꯄꯥꯜꯂꯤꯕ ꯒꯣꯔꯃꯦꯟꯁꯤꯅ ꯇꯥꯕꯤꯌꯦꯅ ꯑꯩꯈꯣꯏꯅ ꯈꯜꯂꯨꯕꯅꯦ꯫ ꯍꯣꯏ꯫ ꯑꯗꯨꯕꯨ ꯈꯪꯍꯧꯗꯅ ꯍꯟꯗꯛꯀꯤ ꯗꯤꯁꯦꯝꯕꯔꯒꯤ ꯇꯥꯔꯤꯛ 20ꯗ, 2000 ꯀꯩꯅꯣꯒꯤ, 15, 15ꯒꯤ, ꯍꯣꯏ꯫ ꯗꯤꯁꯦꯝꯕꯔꯒꯤ ꯇꯥꯔꯤꯛ 20ꯗ ꯑꯩꯈꯣꯏ ꯁꯔꯚꯦ ꯑꯣꯐ ꯏꯟꯗꯤꯌꯥꯒꯤꯅꯦ, ꯕ꯭ꯔꯍꯃꯥꯒꯤ ꯇꯤꯝ ꯈꯔꯒ ꯁꯨꯃꯥꯏꯅ ꯇꯧꯗꯅ ꯀ꯭ꯋꯥꯊꯥ ꯐꯥꯎꯕ ꯆꯪꯉꯝꯃꯦ ꯍꯥꯏꯅ ꯑꯩꯈꯣꯏꯗ ꯄꯥꯎꯁꯦ ꯂꯥꯛꯄꯗꯒꯤ ꯑꯩꯈꯣꯏ ꯁꯗꯥꯡꯒꯤ ꯑꯗꯨꯒ ꯀ꯭ꯋꯥꯊꯥ ꯈꯨꯅꯧꯒꯤ ꯄꯣꯠꯁꯦ ꯑꯩꯈꯣꯏ ꯃꯗꯨꯗꯒꯤ ꯆꯪꯕꯅꯤ꯫ ꯃꯗꯨꯗꯒꯤ ꯆꯪꯕꯗ ꯑꯩꯈꯣꯏꯅ ꯀ꯭ꯋꯥꯊꯥ ꯈꯨꯅꯧꯒꯤ ꯃꯤꯑꯣꯏꯁꯤꯡ ꯑꯗꯨꯒ ꯂꯩꯔꯤꯕ ꯑꯦꯔꯤꯌꯥꯗꯨꯒꯤ ꯃꯌꯥꯝꯁꯤ ꯎꯅꯕ ꯃꯇꯝꯗ ꯑꯩꯈꯣꯏꯅ ꯈꯜꯂꯨꯕꯅ ꯁꯔꯚꯦ ꯇꯧꯕ ꯆꯪꯉꯝꯕꯅꯤ ꯍꯥꯏꯕꯒꯤ ꯋꯥꯈꯜꯁꯤꯗ ꯂꯩꯔꯨꯕ꯫ ꯂꯩꯕ, ꯍꯥꯏꯗꯤ ꯍꯔꯥꯎꯕ꯫ ꯑꯗꯨꯒ ꯆꯪꯉꯝꯃꯤꯕꯁꯤꯅ ꯑꯩꯈꯣꯏꯒꯤ ꯁꯥꯏꯠ ꯀꯠꯇꯤꯡ, ꯖꯪꯒꯜ ꯀꯠꯇꯤꯡ ꯑꯣꯏꯅ ꯂꯥꯛꯑꯝꯕ꯫ ꯍꯥꯏꯗꯤ ꯐꯦꯟꯁꯤꯡꯁꯦ ꯃꯈꯥ ꯆꯠꯊꯕꯒꯤ ꯑꯣꯏꯅ꯫ ꯑꯣꯀꯦ꯫ ꯃꯁꯤꯗ ꯑꯩꯈꯣꯏꯁꯤ ꯑꯉꯛꯄ ꯑꯃ ꯄꯨꯔꯥ ꯄꯣꯛꯈ꯭ꯔꯦ ꯑꯩꯈꯣꯏꯅ꯫ ꯃꯗꯨꯒꯤ ꯈꯣꯡꯆꯠꯇꯨꯗ ꯑꯩꯈꯣꯏꯅ ꯌꯥꯝ ꯀꯥꯟꯅꯕꯁꯤ ꯀꯔꯤꯅꯣ ꯍꯥꯏꯔꯀꯥꯟꯗ ꯑꯩꯈꯣꯏꯅ ꯄꯤꯂꯔ ꯅꯝꯕꯔ 81, ꯀ꯭ꯋꯥꯊꯥ ꯈꯨꯅꯧꯒꯤꯁꯦ, ꯃꯁꯤ ꯍꯥꯟꯅ ꯂꯩꯔꯝꯕ ꯄꯣꯠꯁꯤꯗꯒꯤ ꯃꯈꯣꯏꯅ ꯉꯁꯥꯏꯒꯤ ꯁꯥꯏꯠ ꯀꯠꯇꯤꯡ ꯂꯥꯛꯄꯁꯤꯗ ꯌꯥꯝꯅ ꯅꯨꯡꯉꯥꯏꯒꯗꯕ ꯖꯒꯥꯁꯦ ꯌꯦꯡꯉꯒ ꯍꯦꯛꯇ ꯅꯨꯡꯁꯤ ꯍꯣꯡꯖꯤꯜꯂꯒ ꯌꯨꯡꯉꯝꯕꯅꯦ꯫ ꯁꯤꯅꯤ ꯑꯩꯈꯣꯏꯅ ꯊꯦꯡꯅꯔꯛꯏꯁꯤ꯫ ꯑꯗꯩ ꯁꯊꯥꯡꯁꯤꯗꯁꯨ ꯀꯃꯥꯏꯅ ꯂꯩꯔꯝꯒꯦ ꯀꯥꯟꯗ ꯄꯤꯂꯔ ꯅꯝꯕꯔ ꯑꯩꯈꯣꯏꯒꯤ ꯀꯩꯅꯣꯁꯦ, 71ꯁꯦ꯫ 82꯫ 82, ꯍꯣꯏ꯫ 82 ꯍꯥꯟꯅ 17 ꯑꯣꯏꯔꯝꯕꯁꯤ꯫ ꯌꯥꯝꯅ ꯃꯌꯦꯛ ꯁꯦꯡꯅ ꯑꯩꯈꯣꯏꯒꯤ ꯄꯤꯂꯔꯁꯤ ꯀꯃꯥꯏꯅ ꯂꯩꯔꯝꯒꯦ ꯀꯥꯟꯗ ꯃꯇꯝꯗꯨꯒꯤꯗ ꯑꯩꯈꯣꯏꯒꯤ ꯍꯧꯖꯤꯛꯀꯤ ꯄꯤꯂꯔꯁꯤ ꯁꯦꯝꯗ꯭ꯔꯤꯉꯩꯗ ꯑꯩꯈꯣꯏꯒꯤ ꯇꯤꯛ ꯄꯥꯝꯕꯤꯁꯤꯗ ꯑꯩꯈꯣꯏ ꯃꯅꯤꯄꯨꯔꯔꯣꯝ ꯊꯪꯉꯛꯄ ꯁꯥꯏꯠꯁꯤꯗꯅ ꯏꯟꯗꯤꯌꯥꯒꯤ ꯃꯌꯦꯛꯅ, ꯃꯈꯣꯏꯔꯣꯝ ꯊꯪꯕꯁꯤꯅ ꯕ꯭ꯔꯍꯃꯥ ꯃꯌꯦꯛꯅ ꯇꯧꯔꯀꯥꯟꯗ ꯌꯥꯝꯅ ꯑꯔꯤꯕꯗ ꯊꯝꯃꯝꯃꯦꯕ꯫ ꯑꯗꯣ ꯍꯥꯏꯔꯤꯕ ꯖꯒꯥꯁꯤꯗꯒꯤ ꯀꯤꯂꯣꯃꯤꯇꯔ 2.5ꯃꯨꯛ ꯆꯪꯁꯤꯜꯂꯀꯥꯟꯗ ꯄꯤꯂꯔꯁꯤ ꯑꯃꯨꯛ ꯂꯩꯔꯝꯕꯅꯤ꯫ ꯑꯗꯨꯅ ꯍꯧꯖꯤꯛꯇꯤ ꯑꯩꯈꯣꯏꯅ ꯆꯪꯉꯨꯕ ꯇꯥꯔꯤꯛ 22ꯗꯒꯤꯅ 24 ꯐꯥꯎ ꯆꯪꯉꯨꯕꯁꯤꯗ ꯑꯩꯈꯣꯏꯒꯤ ꯀꯩꯅꯣꯅ, ꯁꯦ ꯁꯨꯔꯦꯁ ꯕꯥꯕꯨꯅ ꯑꯩꯈꯣꯏꯅ 2013ꯒꯤ ꯖꯨꯟꯒꯤ ꯇꯥꯔꯤꯛ 22ꯗ ꯃꯣꯔꯦꯗ ꯑꯩꯈꯣꯏꯒꯤ ꯃꯁꯤ ꯕꯣꯔꯗꯔ ꯐꯦꯟꯁꯤꯡ ꯅꯠꯇꯦ, ꯁꯦꯀ꯭ꯌꯨꯔꯤꯇꯤ ꯐꯦꯟꯁꯤꯡꯅꯦꯅ ꯊꯝꯕꯤꯈꯤꯕꯅꯤ꯫ ꯍꯣꯏ꯫ ꯃꯗꯨꯒꯤ ꯃꯇꯝꯗꯨꯗꯒꯤ ꯑꯩꯈꯣꯏ ꯏꯆꯝꯅ ꯇꯧꯔꯀꯥꯟꯗ, ꯃꯅꯤꯄꯨꯔ ꯃꯤꯌꯥꯝꯒ ꯇꯧꯔꯀꯥꯟꯗ ꯁꯦꯀ꯭ꯌꯨꯔꯤꯇꯤ ꯐꯦꯟꯁꯤꯡꯅꯤ ꯍꯥꯏꯕꯤꯔꯕꯅꯤꯅ ꯑꯩꯈꯣꯏꯒꯤ ꯖꯤꯔꯣ ꯄꯣꯏꯟꯠꯇꯣ ꯇꯥꯛꯄꯤꯔꯝꯃꯣ ꯀꯣ, ꯑꯩꯈꯣꯏꯒꯤ ꯄꯤꯂꯔ ꯂꯩꯔꯤꯕ ꯑꯩꯈꯣꯏ ꯖꯤꯔꯣ ꯄꯣꯏꯟꯠꯇꯣ ꯇꯥꯛꯄꯤꯌꯨ ꯍꯥꯏꯗꯅ ꯃꯗꯨꯗꯒꯤ ꯑꯩꯈꯣꯏ ꯕꯟ ꯑꯗꯒꯤ ꯑꯇꯩ ꯑꯇꯩ ꯑꯦꯖꯤꯇꯦꯁꯟ ꯇꯧꯗꯅ ꯉꯁꯤꯐꯥꯎ ꯗꯤꯃꯥꯟ ꯇꯧꯔꯒ ꯂꯥꯛꯑꯦ꯫ ꯉꯁꯤꯐꯥꯎ ꯆꯍꯤ 3 ꯐꯥꯔꯛꯑꯕꯁꯤꯐꯥꯎꯗ ꯃꯅꯤꯄꯨꯔ ꯒꯣꯚꯔꯟꯃꯦꯟꯠ ꯑꯃꯗꯤ ꯑꯩꯈꯣꯏ ꯁꯦꯟꯇ꯭ꯔꯦꯜ ꯒꯣꯚꯔꯟꯃꯦꯟꯠ ꯃꯁꯤ ꯄꯨꯊꯣꯛꯄ ꯉꯝꯗꯦ꯫ ꯑꯗꯨꯕꯨ ꯍꯟꯗꯛ ꯏꯆꯝꯅ ꯇꯥꯔꯤꯛ 22ꯗꯒꯤꯅ ꯇꯥꯔꯤꯛ 24 ꯐꯥꯎ ꯑꯩꯈꯣꯏꯒꯤ ꯂꯝꯂꯣꯡ ꯑꯗꯨꯒ ꯁꯥꯏꯕꯣꯜ, ꯁꯤꯐꯥꯎꯒꯤ ꯁꯇꯥꯡꯗꯒꯤꯅ ꯀꯣꯊꯥ ꯈꯨꯅꯧꯗꯒꯤꯅ ꯈꯨꯜ ꯃꯔꯤꯒꯤ ꯄꯤꯂꯔ ꯅꯝꯕꯔ 7, 8ꯁꯤ ꯌꯦꯡꯁꯤꯜꯂꯨꯕ ꯃꯇꯝꯗ ꯑꯩꯈꯣꯏꯅ ꯄꯤꯂꯔ ꯃꯔꯤꯗꯤ ꯑꯩꯈꯣꯏꯒꯤ ꯃꯃꯥꯡꯉꯩꯒꯤ ꯏꯄꯥ ꯏꯄꯨꯅ ꯊꯝꯕꯤꯔꯝꯕ ꯄꯣꯠꯁꯦ ꯉꯁꯤꯗꯤ ꯑꯩꯈꯣꯏ ꯄꯨꯊꯣꯛꯄ ꯉꯝꯃꯦ꯫ ꯃꯗꯨꯒꯤ ꯑꯥꯏ ꯋꯤꯠꯅꯦꯁ ꯑꯩꯈꯣꯏꯒꯤ ꯈꯨꯟꯖꯥꯁꯤꯡ, ꯍꯦꯗꯃꯦꯟꯁꯤꯡ ꯆꯞ ꯆꯥꯅ ꯂꯩꯔꯦ ꯉꯁꯤꯗꯤ꯫ ꯁꯤꯅꯤ ꯑꯩꯈꯣꯏꯅ ꯍꯟꯗꯛꯀꯤ ꯆꯪꯉꯨꯕꯗ ꯀꯥꯟꯅꯕꯁꯤ꯫ ꯑꯗꯣ ꯈꯔ ꯑꯃꯗꯤ ꯃꯐꯝ ꯂꯦꯡꯉꯝꯃꯦ꯫ ꯂꯦꯡꯉꯦ, ꯂꯣꯏꯅ ꯂꯦꯡꯉꯦ꯫ ꯂꯣꯏꯅ ꯂꯦꯡꯉꯦ꯫ ꯑꯣꯀꯦ, ꯍꯥꯟꯅꯒꯤꯗꯣ ꯊꯦꯡꯅꯖꯕ ꯋꯥꯅꯤ꯫ ꯃꯥꯅꯦ, ꯃꯥꯅꯦ꯫ ꯅꯧꯍꯧꯅꯅ ꯑꯩꯈꯣꯏ ꯊꯦꯡꯅꯔꯤꯁꯤꯗꯤ ꯂꯣꯏ ꯂꯦꯡꯉꯝꯃꯦ꯫ ꯀꯤꯂꯣꯃꯤꯇꯔꯁꯤ ꯀꯤꯂꯣꯃꯤꯇꯔ 4 ꯆꯪꯉꯝꯕ, 3 ꯆꯪꯉꯝꯕ, 2.5 ꯆꯪꯕ, ꯁꯨꯃꯥꯏꯅ ꯇꯧꯗꯅ꯫ ꯑꯗꯨ ꯌꯥꯝꯅ ꯉꯛꯏꯅ ꯑꯩꯈꯣꯏꯒꯤ ꯀꯩꯅꯣꯁꯤꯗ, ꯁꯥꯏꯕꯣꯜꯁꯤ, ꯂꯝꯂꯣꯡ ꯁꯥꯏꯕꯣꯜ ꯁꯣꯝ ꯑꯩꯈꯣꯏꯒꯤ ꯎꯈ꯭ꯔꯨꯜ ꯗꯤꯁꯇ꯭ꯔꯤꯛꯀ ꯇꯥꯏꯅꯕꯩꯁꯤꯗ, IT 7ꯒ IT 8ꯀ ꯂꯩꯔꯤꯁꯤꯗ, ꯑꯩꯈꯣꯏꯒꯤ BSF bunker ꯑꯃꯈꯛ ꯂꯩꯔꯝꯃꯤ꯫ ꯑꯗꯨ BSF camp ꯂꯩꯕ ꯇꯥꯔꯒꯗꯤ ꯑꯩꯈꯣꯏꯒꯤ ꯄꯤꯂꯔꯁꯤ ꯈꯔ ꯆꯠꯊꯣꯛꯑꯒ ꯂꯩꯒꯅꯤ ꯍꯥꯏꯔꯤꯕ꯫ ꯑꯦꯔꯤꯌꯥ ꯈꯔꯗꯤ ꯆꯠꯊꯣꯛꯑ ꯂꯩꯒꯅꯦꯕ, ꯍꯥꯐ ꯀꯤꯂꯣꯃꯤꯇꯔ ꯑꯣꯏꯁꯤꯔꯥ, ꯀꯤꯂꯣꯃꯤꯇꯔ ꯑꯣꯏꯁꯤꯔꯥ꯫ ꯑꯗ ꯑꯩꯈꯣꯏꯅ ꯍꯦꯟꯅ ꯉꯛꯄ ꯃꯗꯩꯗ ꯊꯦꯡꯅꯔꯛꯏ ꯄꯣꯠꯁꯤꯅ IT 7ꯒ IT 8ꯀꯁꯤ ꯀꯃꯥꯏꯅ ꯂꯩꯔꯝꯒꯦ ꯀꯥꯟꯗ, BSFꯀꯤ ꯕꯪꯀꯔ ꯑꯃꯈꯛ ꯂꯩꯔꯝꯕꯁꯤꯒꯤ ꯃꯌꯥꯏ ꯄꯦꯔꯦꯂꯦꯜ ꯑꯣꯏꯅ IT 8ꯀ IT 7ꯒꯁꯦ ꯀꯤꯂꯣꯃꯤꯇꯔ 1 ꯂꯥꯞꯅꯗꯦ꯫ ꯑꯗꯨꯗꯤ ꯌꯥꯝꯅ ꯅꯛꯅ ꯄꯤꯂꯔꯁꯤ ꯂꯩꯔꯝꯃꯦ꯫ ꯕꯪꯀꯔꯁꯦ ꯑꯩꯈꯣꯏꯒꯤ ꯀꯩꯅꯣꯁꯤ ꯃꯅꯨꯡꯗ꯫ BSF ꯂꯩꯔꯝꯕꯁꯦ, BSF ꯂꯩꯔꯝꯕꯁꯤ 95 ꯕꯇꯥꯂꯤꯌꯟꯅꯤ꯫ 1988 ꯐꯥꯎ ꯃꯈꯣꯏꯁꯤ ꯂꯩꯔꯝꯃꯤ꯫ ꯑꯗꯨꯅ ꯁꯤꯗꯩꯁꯤꯗ ꯑꯩꯈꯣꯏꯅ ꯍꯦꯟꯅ ꯑꯉꯛꯄ ꯑꯃ, ꯍꯥꯏꯗꯤ ꯀꯦꯝꯗꯨꯒ ꯄꯤꯂꯔꯗꯨꯒꯗꯤ ꯄꯦꯔꯦꯂꯦꯜ ꯂꯩꯕꯗꯤ ꯌꯥꯔꯣꯏꯗꯅ꯫ ꯁꯤ ꯐꯥꯎꯕꯗ ꯑꯩꯈꯣꯏꯒꯤ ꯁ꯭ꯇꯦꯠ ꯒꯣꯚꯔꯟꯃꯦꯟꯠꯅ ꯍꯥꯏꯗꯤ ꯃꯇꯤꯡ ꯊꯣꯛꯅ ꯉꯥꯡꯕ ꯉꯝꯗꯕꯁꯦ, ꯁꯤꯗꯅꯤ ꯑꯩꯈꯣꯏꯅ ꯑꯩꯈꯣꯏꯒꯤ ꯂꯨꯆꯤꯡꯕꯁꯤꯡꯗ ꯌꯥꯝꯅ ꯊꯃꯣꯏ ꯁꯣꯛꯄ, ꯑꯗꯨꯒ ꯑꯩꯈꯣꯏꯅ ꯃꯌꯥꯝ ꯑꯩꯈꯣꯏꯒꯤ ꯕꯣꯔꯗꯔꯕꯨ ꯉꯥꯛꯏꯕ ꯑꯩꯒꯤ ꯆꯤꯡꯒꯤ ꯏꯆꯤꯟ ꯏꯅꯥꯎꯁꯤꯡꯗꯨ ꯆꯪꯉꯨꯔꯀꯥꯟꯗ, ꯑꯩꯈꯣꯏꯅ ꯑꯃꯨꯛ ꯍꯟꯖꯤꯟꯕ ꯃꯇꯝꯗ ꯁ꯭ꯇꯦꯠ ꯒꯣꯚꯔꯟꯃꯦꯟꯠꯅ ꯀꯔꯤ ꯇꯧꯍꯧꯋꯦ ꯀꯥꯏꯅ ꯇꯝꯕꯗ ꯑꯩꯈꯣꯏꯗ ꯌꯥꯝꯅ, ꯍꯥꯏꯕꯗꯤ ꯑꯩꯁꯨ ꯇꯝꯄꯥꯛꯇꯒꯤ ꯃꯣꯏꯒꯤꯗꯃꯛꯇ ꯆꯪꯉꯨꯔꯤꯕꯅꯤ, ꯃꯣꯏꯒꯤꯗꯃꯛꯇ ꯆꯠꯂꯨꯕꯅꯤ ꯍꯥꯏꯕꯁꯦ, ꯅꯈꯣꯏꯒꯤꯗꯃꯛꯇ ꯁꯤꯃ ꯂꯧꯈꯠꯍꯧꯔꯦ ꯍꯥꯏꯕꯁꯦ ꯇꯝꯕ ꯉꯝꯕꯒꯤ ꯊꯧꯅꯥꯁꯦ ꯑꯩꯈꯣꯏꯗ ꯂꯩꯇꯕ, ꯑꯩꯈꯣꯏꯒꯤ ꯂꯨꯆꯤꯡꯕꯁꯤꯡꯅ ꯈꯪꯕꯤꯗꯕ꯫ ꯑꯗꯨ ꯈꯪꯅ ꯑꯩꯈꯣꯏꯒꯤ ꯈꯨꯟꯖꯥꯁꯤꯡꯅ ꯃꯁꯥꯒꯤ ꯑꯩꯈꯣꯏꯒꯤ ꯇ꯭ꯔꯦꯗꯤꯁꯅꯦꯜ ꯕꯥꯎꯟꯗꯔꯤꯅꯤ ꯍꯥꯏꯅ ꯈꯨꯟꯖꯥ ꯈꯛꯇꯅ ꯉꯥꯛꯄ ꯅꯠꯇꯅ, ꯒꯚꯔꯟꯃꯦꯟꯠꯀꯤ ꯁꯥꯏꯠꯇꯒꯤꯗꯤ ꯀꯩꯁꯨ ꯊꯣꯏꯗꯣꯛꯄ ꯇꯧꯕ ꯎꯗꯦ ꯍꯥꯏꯕꯁꯤ ꯈꯨꯟꯖꯥꯁꯤꯡꯅꯁꯨ ꯑꯣꯖꯥ ꯍꯣꯏꯒꯨꯝꯕ ꯃꯐꯝꯗ ꯆꯪꯁꯤꯜꯂꯨꯕꯗ ꯄꯥꯎꯗꯝꯕꯤꯔꯛꯏ꯫ ꯅꯨꯡꯉꯥꯏꯍꯧꯗꯦ꯫ ꯏꯚꯟ ꯑꯩꯈꯣꯏꯒꯤ ꯏꯝꯐꯥꯜꯗ ꯂꯩꯔꯤꯕ ꯁꯔꯀꯥꯔꯁꯤꯅ ꯀꯩꯗꯧꯕꯤꯍꯧꯔꯤꯒꯦ, ꯑꯩꯈꯣꯏꯁꯤꯕꯨ ꯀꯅꯥꯅꯦꯅ ꯈꯟꯕꯤꯍꯧꯔꯤꯒꯦ ꯍꯥꯏꯕ ꯋꯥꯍꯪꯁꯤ ꯍꯪꯕꯤꯔꯛꯏ꯫ ꯃꯗꯨ ꯇꯥꯕꯗ ꯑꯩ ꯈꯨꯝꯐꯝ ꯂꯩꯇꯦ ꯍꯥꯏꯕ ꯋꯥꯐꯝꯗꯨꯅꯤ ꯑꯣꯖꯥꯅ ꯊꯝꯕꯤꯔꯤꯁꯦ꯫ ꯑꯣꯖꯥ, ꯑꯦꯖ ꯑꯦ ꯁꯤꯇꯤꯖꯟ, ꯁ꯭ꯄꯦꯁꯦꯜꯂꯤ ꯑꯩꯈꯣꯏꯒꯤ ꯑꯦꯖ ꯑꯦ ꯑꯩꯈꯣꯏꯒꯤ ꯀꯩꯅꯣ ꯃꯤꯗꯤꯌꯥ ꯄꯔꯁꯟ ꯑꯃ ꯑꯣꯏꯅ ꯑꯣꯖꯥꯅ ꯍꯧꯖꯤꯛ ꯇꯝꯃꯤꯕ ꯄꯥꯎꯗꯝꯁꯤ ꯀꯔꯤ ꯃꯤꯠꯌꯦꯡꯗ ꯑꯩꯈꯣꯏ ꯌꯦꯡꯕ ꯌꯥꯏ ꯑꯣꯖꯥ? ꯃꯁꯤ ꯑꯩꯈꯣꯏꯗ ꯀꯔꯤ ꯐꯥꯎꯐꯝ ꯊꯣꯛꯏ ꯑꯩꯈꯣꯏꯗ ꯃꯁꯤ? ꯑꯩ ꯏꯁꯥꯗ ꯃꯁꯤꯒꯤ ꯑꯦꯄ꯭ꯔꯤꯍꯦꯟꯁꯟꯁꯤ ꯆꯥꯎꯅ ꯂꯩꯔꯤꯕ ꯁꯨꯃꯥꯏꯅ ꯕꯣꯔꯗꯔꯗ ꯂꯩꯔꯤꯕ ꯈꯨꯟꯁꯤꯡꯁꯤꯗꯗꯤ ꯑꯗꯨꯛꯀꯤ ꯃꯇꯤꯛ ꯋꯥꯡꯉꯝꯒꯅꯤ꯫ ꯍꯣꯏ꯫ ꯕꯣꯔꯗꯔꯒꯤ ꯂꯩꯔꯤꯕ ꯈꯨꯟꯁꯤꯡꯁꯤꯗ ꯂꯩꯔꯤꯁꯤꯗꯤ ꯑꯩꯒꯤ ꯂꯝ ꯁꯣꯛꯆꯟꯈꯤꯕ ꯃꯇꯝꯗ ꯂꯧꯔꯤ ꯁꯤꯡꯖꯥ ꯀꯥ ꯍꯥꯏꯔꯤꯕꯅꯤ꯫ ꯇꯥꯏꯕꯪꯄꯥꯟꯒꯤ ꯃꯤꯑꯣꯏꯕꯒꯤꯗ ꯍꯣꯏ꯫ ꯂꯧꯔꯤ ꯁꯤꯡꯖꯥ ꯀꯥ ꯍꯥꯏꯔꯤꯕꯅꯦꯕ꯫ ꯑꯩꯅ ꯍꯧꯖꯤꯛ ꯊꯝꯖꯅꯤꯡꯉꯤꯗꯤ ꯕꯥꯔꯣ ꯁꯔꯀꯥꯔꯒꯤ ꯁꯔꯚꯦ ꯑꯣꯐ ꯏꯟꯗꯤꯌꯥꯒꯤ ꯇꯤꯝ ꯂꯥꯛꯑꯝꯃꯦ, ꯃꯅꯤꯄꯨꯔꯒꯤ ꯗꯦꯂꯤꯒꯦꯁꯟ ꯇꯤꯝ ꯑꯃ ꯆꯠꯂꯨꯔꯦ, ꯑꯣꯜ ꯄꯥꯔꯇꯤꯒꯤ ꯆꯠꯂꯨꯔꯦ, ꯌꯦꯡꯉꯨꯔꯦ ꯈꯣꯠꯂꯨꯔꯦ꯫ ꯑꯗꯨꯒ ꯃꯗꯨ ꯌꯦꯡꯉꯨꯔ ꯃꯇꯨꯡꯗ ꯃꯅꯤꯄꯨꯔ ꯁꯔꯀꯥꯔꯒꯤ ꯀꯔꯤ ꯄ꯭ꯔꯦꯁꯔ ꯄꯤꯔꯤꯒꯦ ꯚꯥꯔꯠ ꯁꯔꯀꯥꯔꯗ? ꯍꯣꯏ꯫ ꯑꯗꯨ ꯀꯔꯤꯒꯤꯗꯃꯛꯇꯅꯣꯕ ꯕꯥꯎꯟꯗꯔꯤꯁꯤꯗ ꯃꯅꯤꯄꯨꯔ ꯁꯔꯀꯥꯔꯅ ꯁꯦꯀꯨꯔꯤꯇꯤ ꯉꯥꯛ ꯁꯦꯟ ꯊꯝꯕ ꯉꯝꯗ꯭ꯔꯤꯁꯤ ꯀꯔꯤꯒꯤꯅꯣ? ꯁꯦꯀꯨꯔꯤꯇꯤ ꯃꯇꯤꯛ ꯆꯥꯅ ꯊꯝꯕ ꯃꯇꯝꯗ ꯕꯔꯃꯥꯒꯤ ꯃꯤꯁꯤꯡꯅ ꯅꯠꯇ꯭ꯔꯒ ꯃ꯭ꯌꯥꯟꯃꯥꯔꯒꯤ ꯃꯤꯁꯤꯡꯅ ꯃꯅꯤꯄꯨꯔꯒꯤ ꯂꯝ ꯂꯧꯁꯤꯟꯕ ꯉꯝꯒꯗ꯭ꯔꯕ? ꯆꯤꯟꯗꯗꯤ ꯃꯅꯤꯄꯨꯔ ꯁꯔꯀꯥꯔꯁꯨ ꯃꯉꯥꯏꯅꯦ꯫ ꯍꯣꯏ꯫ ꯕꯥꯎꯟꯗꯔꯤꯒꯤ ꯏꯁꯨꯗ ꯀꯔꯤꯒꯨꯝꯕ ꯃꯈꯜ ꯑꯃꯠꯇꯒꯤ ꯌꯥꯁꯟꯅꯕ ꯇꯧꯔꯣꯏ꯫ ꯍꯣꯏ꯫ ꯏꯟꯇꯤꯒ꯭ꯔꯤꯇꯤꯒꯤ ꯋꯥꯐꯝꯗ ꯀꯔꯤꯒꯨꯝꯕꯗ ꯁꯣꯛꯄ ꯌꯥꯔꯣꯏ꯫ ꯂꯥꯎꯔꯤꯕ ꯄꯣꯠꯇꯣ ꯀꯥꯏ ꯆꯠꯈ꯭ꯔꯒꯦ ꯁꯤꯅꯤꯗ꯫ ꯆꯤꯟꯒ ꯈꯨꯠꯀ ꯃꯥꯟꯅꯕꯤꯌꯣꯕ꯫ ꯆꯤꯟꯒ ꯈꯨꯠꯀ ꯃꯥꯟꯅꯕꯤꯌꯣ꯫ ꯁꯤꯗꯤ ꯂꯥꯎꯕꯅ ꯑꯣꯏꯕ ꯌꯥꯕ ꯅꯠꯇꯦ꯫ ꯍꯣꯏ꯫ ꯏꯔꯝꯗꯝ ꯏꯔꯩꯄꯥꯛ ꯅꯨꯡꯁꯤꯕ ꯍꯥꯏꯁꯦ ꯄꯨꯝꯅꯃꯛꯀꯤ ꯊꯃꯣꯏꯗ ꯂꯣꯏꯅ ꯂꯩꯔꯝꯒꯅꯦꯕ꯫ ꯑꯗꯨꯒ ꯇꯧꯊꯣꯔꯛꯄ ꯊꯕꯛꯇꯨꯅꯅꯦꯕ ꯃꯤꯑꯣꯏꯕꯒꯤ ꯄꯨꯛꯅꯤꯡꯗ ꯐꯥꯎꯍꯟꯒꯗꯧꯔꯤꯕꯁꯦ꯫ ꯑꯗꯨ ꯑꯣꯏꯔꯒꯗꯤ ꯑꯩ ꯏꯟꯇꯤꯒ꯭ꯔꯤꯇꯤꯒꯤ ꯋꯥꯐꯝꯗ ꯅꯠꯇ꯭ꯔꯒꯅ ꯑꯩꯒꯤ ꯕꯥꯎꯟꯗꯔꯤꯒꯤ ꯋꯥꯐꯝꯗ ꯁꯣꯝꯗ ꯄꯤꯂꯔ ꯃꯥꯡꯁꯤꯜꯂꯛꯑꯦ, ꯕꯥꯎꯟꯗꯔꯤꯒꯤ ꯂꯝ ꯍꯦꯟꯖꯜꯂꯛꯑꯦ, ꯁꯨꯝꯕ ꯃꯌꯥꯝ ꯑꯃ ꯂꯩꯔꯦ, ꯇꯥꯔꯦ ꯈꯣꯠꯂꯦ ꯇꯧꯔꯕ ꯃꯇꯨꯡꯗ ꯃꯅꯤꯄꯨꯔ ꯁꯔꯀꯥꯔꯁꯨ ꯇꯨꯃꯤꯟꯅ ꯂꯩꯁꯟꯕ, ꯚꯥꯔꯠ ꯁꯔꯀꯥꯔꯁꯨ ꯇꯨꯃꯤꯟꯅ ꯂꯩꯁꯟꯕ, ꯁꯤꯒꯤ ꯂꯩꯉꯥꯛ ꯁꯥꯁꯟꯁꯤꯕꯨ ꯂꯩꯉꯥꯛ ꯁꯥꯁꯟꯒꯤ ꯃꯃꯤ ꯇꯥꯔꯤꯕ꯭ꯔꯕ? ꯍꯣꯏ꯫ ꯑꯋꯥꯡ ꯅꯣꯡꯄꯣꯛ ꯂꯝꯗꯝ ꯆꯥꯎꯈꯠꯇꯅ ꯚꯥꯔꯠ ꯆꯥꯎꯈꯠꯄ ꯌꯥꯔꯣꯏ ꯍꯥꯏꯅ ꯚꯥꯔꯠ ꯁꯔꯀꯥꯔꯁꯨ ꯄꯪꯂꯥꯎꯗ ꯂꯥꯎꯕ꯫ ꯄꯪꯂꯥꯎꯗ ꯂꯥꯎꯅꯦꯕ꯫ ꯚꯥꯔꯠ ꯁꯔꯀꯥꯔꯅ ꯂꯥꯎꯔꯤꯁꯦ ꯑꯋꯥꯡ ꯅꯣꯡꯄꯣꯛ ꯂꯝꯗꯝ ꯆꯥꯎꯈꯠꯇꯅ ꯚꯥꯔꯠ ꯆꯥꯎꯈꯠꯄ ꯌꯥꯔꯣꯏ ꯍꯥꯏꯅ ꯂꯥꯎꯕ꯫ ꯚꯥꯔꯠ ꯆꯥꯎꯈꯠꯄ ꯌꯥꯔꯣꯏ, ꯑꯋꯥꯡ ꯅꯣꯡꯄꯣꯛ ꯂꯝꯗꯝ ꯆꯥꯎꯈꯠꯇꯅ ꯍꯥꯏꯔꯣꯏ꯫ ꯀꯥꯏ ꯆꯠꯈ꯭ꯔꯒꯦꯕ ꯁꯤꯅꯦ ꯑꯩꯅ ꯊꯝꯖꯅꯤꯡꯉꯤꯁꯦ꯫ ꯍꯣꯏ꯫ ꯃꯟꯇ꯭ꯔꯤ ꯃꯌꯥꯝ ꯑꯃ ꯂꯥꯛꯑꯦ, ꯑꯣꯐꯤꯁꯥꯔ ꯃꯌꯥꯝ ꯑꯃ ꯂꯥꯛꯑꯦ꯫ ꯉꯁꯤ ꯃꯅꯤꯄꯨꯔꯒꯤ ꯊꯣꯛꯏꯕ ꯏꯁꯨ ꯃꯌꯥꯝꯁꯦ ꯀꯔꯤ ꯈꯟꯅꯔꯤꯒꯦꯕ? ꯄꯥꯔꯂꯥꯃꯦꯟꯗ ꯄꯨꯊꯣꯛꯇꯅ ꯀꯔꯤ ꯏꯁꯨ ꯑꯃꯇ ꯈꯟꯅꯔꯤꯕ꯭ꯔꯕ? ꯍꯣꯏ꯫ ꯃꯗꯨꯅꯦꯕ ꯌꯥꯝ ꯅꯩꯅꯅꯤꯡꯉꯥꯏ ꯑꯣꯏꯔꯤꯗꯤ꯫ ꯃꯅꯤꯄꯨꯔ ꯁꯔꯀꯥꯔꯁꯨ ꯄ꯭ꯔꯦꯁꯔ ꯄꯤꯗꯦ꯫ ꯂꯝꯒꯤ ꯋꯥꯊꯣꯛꯇ ꯀꯔꯤꯒꯨꯝꯕ ꯑꯝꯇ ꯁꯟꯗꯥꯏꯅꯕ ꯇꯧꯔꯣꯏ ꯍꯥꯏꯕ ꯄꯪꯂꯥꯎꯗ ꯂꯥꯎꯕ꯫ ꯑꯗꯣ ꯃꯗꯨ ꯆꯤꯟꯒ ꯈꯨꯠꯀ ꯃꯥꯟꯅꯕꯤꯌꯣꯕ꯫ ꯆꯤꯟꯒ ꯈꯨꯠꯀ ꯃꯥꯟꯅꯗꯦ, ꯏꯟꯆꯤ ꯑꯃ ꯐꯥꯎ ꯃꯥꯡꯍꯜꯂꯣꯏ ꯃꯥꯡꯍꯜꯂꯣꯏ ꯍꯥꯏꯕ ꯂꯩ꯫ ꯄꯪꯂꯥꯎ ꯂꯥꯎꯏ꯫ ꯑꯩꯈꯣꯏ ꯐꯪꯁꯟꯗ, ꯃꯤꯗꯤꯌꯥꯗ, ꯄ꯭ꯔꯦꯁꯇ, ꯑꯦꯁꯦꯝꯕ꯭ꯂꯤꯗ, ꯃꯁꯤ ꯃꯥꯅꯦ꯫ ꯍꯟꯗꯛ ꯂꯣꯏꯈꯤꯕ ꯑꯦꯁꯦꯝꯕ꯭ꯂꯤꯗꯁꯨ ꯃꯗꯨꯃꯛꯅꯤ ꯍꯥꯏꯈ꯭ꯔꯤꯁꯦ꯫ ꯑꯩꯈꯣꯏ ꯄꯨꯟꯅ ꯑꯩꯈꯣꯏ ꯄꯣꯂꯤꯇꯤꯀꯦꯜ ꯄꯥꯔꯇꯤꯁꯤ ꯆꯨꯡꯁꯤꯟꯅꯔꯒ ꯃꯁꯤꯗꯤ ꯇꯧꯍꯧꯁꯤꯀꯣ ꯍꯥꯏꯗꯤ ꯍꯥꯏꯕ꯫ ꯎꯗꯤ ꯎꯗꯕ꯫ ꯃꯥꯅꯦ꯫ ꯑꯗꯨꯅꯤ꯫ ꯑꯗꯨꯅ ꯌꯥꯝ ꯂꯩꯔꯦ, ꯄꯦꯟꯗꯕꯗꯤ ꯃꯁꯤ ꯄꯨꯊꯣꯛꯇꯨꯅꯁꯨ ꯀꯥꯟꯅꯔꯔꯣꯏ꯫ ꯑꯗꯨꯕꯨ ꯈꯟꯅꯖꯅꯤꯡꯉꯤꯁꯦ ꯑꯣꯖꯥ ꯏꯕꯣꯆꯥꯎꯅ ꯄꯨꯊꯣꯛꯈꯤꯕꯗ ꯁꯦꯀ꯭ꯌꯨꯔꯤꯇꯤ ꯍꯥꯏꯕ ꯑꯃ ꯄꯟꯈꯤꯕꯁꯦ, ꯑꯣꯖꯥꯅ ꯁꯨꯝ ꯃꯐꯝꯗꯨ ꯆꯪꯁꯤꯜꯂꯒ ꯍꯛꯊꯦꯡꯅꯅ ꯌꯦꯡꯕꯤꯔꯛꯄꯅꯤꯅ, ꯏꯟꯇꯔꯅꯦꯁꯅꯦꯜ ꯕꯣꯔꯗꯔꯁꯤꯗ ꯑꯩꯈꯣꯏꯒꯤ ꯁꯦꯀ꯭ꯌꯨꯔꯤꯇꯤꯁꯤ ꯁꯦꯟꯇ꯭ꯔꯦꯜꯒꯤꯕꯨ ꯑꯣꯏꯔꯣ, ꯁ꯭ꯇꯦꯠꯀꯤꯕꯨ ꯑꯣꯏꯔꯣ, ꯀꯔꯤ ꯐꯤꯕꯝꯅꯣ ꯂꯩꯕꯤꯍꯧꯔꯤꯁꯦ ꯑꯣꯖꯥ? ꯃꯁꯤ ꯀꯗꯥꯏ ꯐꯥꯎ ꯃꯇꯤꯛ ꯆꯥꯏꯅ ꯊꯝꯕꯤ, ꯀꯗꯥꯏ ꯐꯥꯎ ꯃꯇꯤꯛ ꯆꯥꯗꯦ? ꯂꯩꯇꯦ, ꯁꯨꯛꯂꯩ ꯂꯩꯇꯦ꯫ ꯁꯨꯡꯂꯩ ꯂꯩꯇꯦ꯫ ꯍꯧꯖꯤꯛ ꯉꯔꯥꯡ ꯅꯍꯥꯟ ꯑꯩꯈꯣꯏꯅ ꯆꯣꯔꯣ ꯆꯪꯉꯨꯕ ꯀꯥꯟꯁꯤꯗ ꯑꯩꯈꯣꯏ ꯌꯧꯔꯛꯀꯅꯤ ꯍꯥꯏꯕꯁꯦ ꯄꯥꯎ ꯐꯪꯕꯗꯒꯤ ꯅꯣꯡꯃꯒꯤ ꯃꯃꯥꯡꯗ ꯃꯈꯣꯏ ꯆꯪꯉꯝꯃꯦ꯫ ꯆꯪꯉꯀꯥꯟꯗ ꯑꯩꯈꯣꯏꯒꯤ ꯄꯤꯂꯔꯁꯤꯡꯁꯤ ꯑꯃꯨꯕꯅ ꯇꯧꯔꯒ ꯏꯟꯗꯤꯌꯥ, ꯑꯗꯩ ꯄꯤꯂꯔ ꯅꯝꯕꯔ 7, 6, 8, 9 ꯁꯨꯃꯥꯏꯅ ꯑꯃꯈꯛ ꯊꯥꯔꯝꯃꯦ꯫ ꯁꯦꯀ꯭ꯌꯨꯔꯤꯇꯤ ꯐꯣꯔꯁꯁꯤꯡꯁꯤ ꯆꯪꯉꯝꯃꯦ ꯄꯥꯎ ꯇꯥꯕꯗꯒꯤ꯫ ꯑꯁꯥꯝ ꯔꯥꯏꯐꯜ꯫ ꯑꯁꯥꯝ ꯔꯥꯏꯐꯜꯁꯦ, ꯑꯣꯀꯦ꯫ ꯁꯤꯗꯩꯁꯤꯗ ꯑꯩꯈꯣꯏꯅ ꯅꯨꯡꯉꯥꯏꯇ꯭ꯔꯤꯕꯅ ꯃꯅꯨꯡꯗ ꯂꯩꯔꯤꯕ ꯄꯣꯠꯇꯨꯗꯤ ꯂꯥꯏꯔꯤꯛ ꯂꯥꯏꯁꯨ ꯍꯩꯕ ꯃꯤꯁꯨ ꯌꯥꯎꯗꯦ ꯑꯗꯨ꯫ ꯑꯩꯈꯣꯏꯒꯤ ꯂꯣꯟ ꯈꯪꯕ ꯁ꯭ꯇꯦꯠ ꯐꯣꯔꯁ ꯌꯥꯎꯔꯒꯗꯤ ꯄꯤꯂꯔꯁꯤ ꯁꯤꯗ ꯂꯩꯔꯝꯕꯅꯤ, ꯁꯨꯃꯥꯏꯅ ꯇꯧꯕꯅꯤ ꯇꯥꯟꯅꯔꯒ ꯈꯤꯇꯪ ꯃꯈꯣꯏꯗꯁꯨ ꯋꯥꯈꯜꯁꯦ ꯆꯥꯎꯊꯣꯛꯆꯒꯗꯕ꯫ ꯑꯗꯩ ꯂꯣꯜꯂꯤ ꯈꯪꯗꯕ ꯍꯧꯖꯤꯛꯀꯥꯟꯁꯤꯗꯤ ꯑꯁꯣꯝꯗꯗꯤ ꯏꯔꯥꯡ ꯀꯜꯂꯦ ꯍꯥꯏꯗꯅ ꯉꯥꯏꯍꯥꯛ ꯂꯩꯇꯅ ꯀꯥꯞꯄꯒ ꯐꯨꯕꯤꯒ ꯇꯧ ꯂꯩꯕꯅꯤ꯫ ꯃꯣꯏ ꯂꯥꯛꯄ ꯀꯥꯟꯗ ꯊꯥꯒꯠꯇꯅ ꯃꯣꯏꯗ ꯄꯥꯎꯁꯤ ꯇꯝꯕ ꯉꯝꯖꯗꯦ ꯍꯥꯏꯔꯤꯕ꯫ ꯏꯟꯗꯤꯌꯥꯟ ꯑꯃꯅꯤ ꯍꯥꯏꯕꯒꯤ ꯄꯣꯠꯁꯦ, ꯏꯟꯗꯤꯌꯥꯟ ꯑꯥꯔꯃꯤꯅꯤ ꯑꯩꯈꯣꯏꯒꯤꯗꯃꯛꯇ ꯂꯥꯛꯏꯅꯤ ꯍꯥꯏꯕꯁꯤ ꯂꯩꯍꯧꯔꯤꯕ ꯄ꯭ꯔꯖꯥꯁꯤꯡ ꯇꯝꯕ ꯉꯝꯖꯗꯦꯕ꯫ ꯃꯔꯝꯗꯤ ꯑꯁꯣꯝꯗ ꯌꯥꯝꯅ ꯏꯔꯥꯡ ꯐꯠꯇꯕ ꯃꯐꯝ ꯑꯃꯗ ꯂꯩꯕ ꯑꯣꯏꯕꯅꯤꯅ꯫ ꯑꯗꯨ ꯑꯩꯈꯣꯏ ꯁ꯭ꯇꯦꯠ ꯐꯣꯔꯁ ꯌꯥꯎ ꯇꯥꯔꯒꯗꯤ, SDO ꯅꯠꯇ꯭ꯔꯒ SDC ꯌꯥꯎꯔꯛꯄ ꯇꯥꯔꯒꯗꯤ, DC ꯌꯥꯎꯗ꯭ꯔ ꯐꯥꯎꯕꯗ ꯌꯥꯝꯅ ꯃꯈꯣꯏꯗ ꯄꯦꯟꯖꯕ, ꯄꯥꯎꯗꯝꯖꯒꯗꯕ ꯄꯣꯠꯇꯣ ꯁꯤꯅꯤ꯫ ꯑꯗꯣ ꯑꯩꯈꯣꯏꯅ ꯍꯧꯖꯤꯛꯁꯦ ꯆꯩꯅꯥꯒ ꯑꯔꯨꯅꯥꯆꯜꯒ ꯇꯥꯃꯣ, ꯆꯩꯅꯥ ꯑꯔꯨꯅꯥꯆꯜꯁꯦ ꯀꯟꯅ ꯇꯧꯅꯔꯤꯕꯅꯦꯕ꯫ ꯍꯧꯖꯤꯛ ꯑꯔꯨꯅꯥꯆꯜ ꯕꯣꯔꯗꯔ ꯆꯪꯁꯦꯕ, ꯁ꯭ꯇꯦꯠ ꯐꯣꯔꯁ ꯑꯗꯨꯝ ꯉꯥꯛꯑꯝꯒꯅꯦꯕ꯫ ꯃꯥꯒꯤ ꯂꯩꯐꯝ ꯊꯣꯛꯄ ꯏꯟꯗꯤꯌꯥꯟ ꯄꯦꯔꯥꯃꯤꯂꯤꯇꯔꯤ ꯂꯩꯔꯝꯒꯅꯤ, ꯇꯧꯕꯇꯕꯨ ꯃꯥꯒꯤ ꯕꯣꯔꯗꯔꯒꯤ ꯑꯣꯏꯅꯗꯤ ꯁ꯭ꯇꯦꯠ ꯐꯣꯔꯁ ꯑꯗꯨꯝ ꯊꯝꯃꯤ ꯍꯥꯏꯔꯤꯕ꯫ ꯍꯧꯖꯤꯛ ꯃꯤꯖꯣꯔꯥꯝ ꯆꯠꯁꯦꯕ, ꯑꯗꯨꯝ ꯂꯩꯔꯝꯒꯅꯤ꯫ ꯑꯔꯨꯅꯥꯆꯜ ꯆꯠꯁꯤ, ꯑꯗꯨꯃꯛ ꯂꯩꯔꯝꯒꯅꯤ꯫ ꯅꯥꯒꯥꯂꯦꯟ ꯆꯠꯁꯤ, ꯌꯦꯡꯉꯣ, ꯁꯤ ꯇꯨꯡꯖꯣꯏꯒ ꯑꯩꯈꯣꯏꯒ ꯃꯨꯛꯅꯔꯤꯕ ꯖꯒꯥꯗꯣ ꯉꯁꯤ ꯐꯥꯎꯕ ꯃꯣꯏ ꯀꯩꯝ ꯍꯣꯡꯗꯦꯕ꯫ ꯑꯩꯈꯣꯏꯒꯤꯗꯤ ꯄꯨꯔ ꯊꯣꯛꯂꯛꯈꯤꯅꯦꯕ꯫ ꯁꯨꯃꯥꯏꯅ ꯇꯧꯕꯁꯤꯅ ꯂꯩꯍꯧꯔꯤꯕ ꯃꯤꯁꯤꯡꯁꯤꯅ ꯀꯃꯥꯏꯅ ꯇꯧꯒꯦ ꯀꯥꯟꯗ, ꯍꯧꯖꯤꯛꯁꯤ ꯑꯌꯥꯝꯕ ꯃꯈꯣꯏ ꯕ꯭ꯔꯃꯥꯗꯒꯤ ꯇꯥꯡꯉ ꯍꯤꯡꯉꯦꯕ꯫ ꯆꯦꯡ, ꯆꯥꯛ, ꯍꯋꯥꯏ ꯅꯨꯡꯋꯥꯏꯁꯦ꯫ ꯑꯩꯈꯣꯏꯒꯤ ꯂꯝꯁꯤ ꯃꯣꯏꯅ ꯂꯧꯁꯤꯟꯈꯔꯦ ꯍꯥꯏꯕꯁꯤ ꯄꯥꯎ ꯇꯝꯃꯨꯔꯒꯗꯤ, ꯈꯤꯇꯪ ꯂꯥꯡꯉꯨꯔꯒꯗꯤ ꯍꯌꯦꯡꯗꯤ ꯆꯦꯡ ꯂꯩꯕ ꯌꯥꯔꯣꯏꯗꯣꯏꯅꯤꯗꯣ꯫ ꯑꯗꯨ ꯃꯈꯣꯏꯒꯤꯗꯤ, ꯃꯈꯣꯏꯒꯤ ꯃꯤ ꯑꯃꯅ ꯇꯦꯂꯤꯐꯣꯟ ꯇꯛ ꯇꯧꯀꯥꯟꯗ ꯑꯩꯈꯣꯏꯒꯤ ꯁꯤꯗ ꯏꯟꯗꯤꯌꯥꯒꯤ ꯁꯨꯃꯥꯏꯅ ꯑꯃ ꯇꯧꯔꯦ ꯀꯥꯟꯗ ꯃꯣꯏ ꯑꯥꯔꯃꯤ ꯈꯨꯗꯛꯇ ꯂꯥꯛꯑꯦꯕ, ꯄꯨꯂꯤꯁ, DC ꯈꯨꯗꯛꯇ ꯂꯥꯛꯑꯦꯕ꯫ ꯑꯩꯈꯣꯏꯗꯤ ꯅꯨꯃꯤꯠ ꯀꯌꯥꯅꯤ ꯆꯪꯉꯤꯁꯦ? ꯁꯤꯁꯤꯅ ꯑꯩꯈꯣꯏꯒꯤ ꯂꯩꯔꯤꯕꯁꯤꯗ ꯃꯈꯣꯏꯗ ꯌꯥꯝ ꯅꯨꯡꯉꯥꯏꯇꯕ, ꯃꯈꯣꯏꯗ ꯊꯥꯖꯗꯕ ꯍꯥꯏꯇꯥꯔꯦ꯫ ꯄꯥꯎꯗꯝꯃꯨꯔꯒ ꯍꯣꯔꯦꯟ ꯕ꯭ꯔꯃꯥ ꯑꯥꯔꯃꯤ ꯆꯪꯉꯒ ꯑꯩꯈꯣꯏꯗ ꯀꯩꯗꯧꯒꯗꯒꯦ, ꯏꯟꯗꯤꯌꯥꯟ ꯑꯥꯔꯃꯤꯅ ꯑꯩꯈꯣꯏꯗ ꯀꯩꯗꯧꯒꯗꯒꯦ ꯍꯥꯏꯕꯒꯤ ꯅꯨꯡꯅꯥꯡꯕꯁꯤꯗ ꯏꯟꯗꯤꯌꯥ ꯁꯤꯇꯤꯖꯦꯟ ꯑꯃ ꯑꯣꯏꯔ ꯐꯥꯎꯕꯗ ꯏꯟꯗꯤꯌꯥꯒꯤ ꯃꯤꯁꯤꯡꯗ ꯑꯩꯈꯣꯏꯒꯤ ꯂꯝꯁꯤ ꯁꯣꯛꯑꯦ ꯍꯥꯏꯕꯁꯤ ꯃꯣꯏ ꯄꯥꯎꯗꯝꯖꯕ ꯉꯝꯖꯗꯦꯕ꯫ ꯑꯗꯨꯅꯗꯤ ꯌꯦꯁ, ꯑꯩꯈꯣꯏ ꯏꯟꯇꯔꯅꯦꯁꯅꯦꯜ ꯕꯣꯔꯗꯔꯕꯨꯗꯤ ꯕꯣꯔꯗꯔꯅꯤ, ꯃꯌꯦꯛꯀꯤꯗꯤ ꯍꯣꯏ, ꯁꯦꯟꯇꯔꯒꯤ ꯐꯣꯔꯁ ꯂꯩꯐꯝꯗꯤ ꯊꯣꯛꯄꯅꯤ꯫ ꯐꯔꯦ, ꯑꯗꯨꯃꯛꯁꯨ ꯊꯝꯕꯤꯗ꯭ꯔꯒꯁꯨ ꯃꯈꯣꯏ ꯀꯔꯤ ꯑꯦꯖꯦꯟꯗꯥꯅꯣ ꯑꯩꯈꯣꯏ ꯍꯪꯉꯒꯨꯝꯁꯤ꯫ ꯑꯗꯨꯕꯨ ꯁ꯭ꯇꯦꯠꯀꯤ ꯏꯁꯨꯅꯤꯅ, ꯃꯁꯤ ꯁ꯭ꯇꯦꯠꯀꯤ ꯕꯥꯎꯟꯗꯔꯤꯅꯤꯅ, ꯁ꯭ꯇꯦꯠ ꯕꯥꯎꯟꯗꯔꯤꯁꯨ ꯑꯣꯏꯔꯤꯕꯅꯤꯅ, ꯁ꯭ꯇꯦꯠꯀꯤ ꯂꯝ ꯍꯥꯏꯕꯗꯨ ꯑꯣꯏꯔꯤꯕꯅꯤꯅ, ꯁ꯭ꯇꯦꯠ ꯐꯣꯔꯁꯦꯁꯇꯤ ꯑꯦꯠꯂꯤꯁ ꯊꯝꯐꯝ ꯊꯣꯛꯏ꯫ ꯃꯁꯤ ꯊꯝꯕ ꯌꯥꯗꯕ ꯄꯣꯠꯇ ꯊꯝꯃꯨ ꯍꯥꯏꯕ ꯅꯠꯇꯦ꯫ ꯃꯤꯖꯣꯔꯥꯝꯒꯤꯗꯤ ꯊꯝꯃꯦ, ꯑꯣꯖꯥꯅ ꯇꯥꯛꯄꯤꯔꯦ꯫ ꯑꯔꯨꯅꯥꯆꯜ ꯄ꯭ꯔꯗꯦꯁꯀꯤꯗꯤ ꯏꯟꯇꯔꯅꯦꯁꯅꯦꯜ ꯕꯣꯔꯗꯔꯁꯤꯗ ꯄꯦꯔꯥꯃꯤꯂꯤꯇꯔꯤ ꯐꯣꯔꯁ ꯂꯩꯔꯁꯨ ꯂꯩꯅ ꯁ꯭ꯇꯦꯠ ꯐꯣꯔꯁꯁꯨ ꯑꯗꯨꯃꯛ ꯊꯝꯃꯤ ꯍꯥꯏꯕꯁꯤꯅꯤ꯫ ꯍꯦꯟꯅ ꯂꯩꯔꯤꯉꯩ ꯑꯩꯈꯣꯏꯗ ꯁꯥꯐꯒꯗꯧꯔꯤꯕꯅꯤ꯫ ꯑꯗ ꯑꯩꯈꯣꯏ ꯃꯅꯤꯄꯨꯔꯒꯤꯗꯤ ꯑꯣꯖꯥꯅ ꯄꯥꯎꯗꯝꯕꯤꯔꯤꯁꯤ ꯀꯔꯤꯅꯣ ꯍꯥꯏꯔꯀꯥꯟꯗ, ꯑꯩꯈꯣꯏꯒꯤ ꯁꯦꯟꯇ꯭ꯔꯦꯜ ꯐꯣꯔꯁꯁꯨ ꯑꯗꯨꯛꯀꯤ ꯃꯇꯤꯛ ꯆꯥꯅ ꯂꯩꯕ ꯎꯗꯦ, ꯄ꯭ꯂꯁ ꯁ꯭ꯇꯦꯠ ꯐꯣꯔꯁꯅꯁꯨ ꯃꯗꯨ ꯆꯪꯁꯤꯜꯂꯒ ꯑꯩꯈꯣꯏꯒꯤ ꯉꯥꯛ ꯁꯦꯟꯕꯒꯤ ꯐꯤꯕꯝꯁꯤ ꯎꯗꯦ ꯍꯥꯏꯕꯅꯤ ꯑꯣꯖꯥꯅ ꯊꯝꯕꯤꯔꯤꯁꯤ꯫ ꯑꯣꯖꯥ, ꯃꯁꯤꯗ ꯑꯣꯕꯚꯤꯌꯁꯂꯤ ꯑꯩꯈꯣꯏ ꯍꯪꯕ ꯌꯥꯔꯤꯁꯤ ꯀꯔꯤꯒꯨꯝꯕ ꯍꯤꯗꯟ ꯑꯦꯖꯦꯟꯗꯥ ꯈꯔ ꯂꯩꯔꯕ꯭ꯔꯥ ꯍꯥꯏꯁꯦ ꯑꯗꯨꯝ ꯃꯁꯥꯅ ꯊꯣꯛꯂꯛꯄ ꯇꯥꯕꯅꯤ꯫ ꯃꯔꯝꯗꯤ ꯀꯩꯅꯣꯗ, ꯑꯣꯖꯥꯅꯁꯨ ꯍꯧꯖꯤꯛ ꯄꯟꯕꯤꯈꯤ, ꯗꯤꯁꯦꯝꯕꯔ ꯊꯥꯗ ꯃ꯭ꯌꯥꯟꯃꯥꯔ, ꯑꯩꯈꯣꯏꯅꯁꯨ ꯑꯗꯨꯝ ꯊꯦꯡꯅꯖꯕꯗ, ꯈꯨꯟꯖꯥꯁꯤꯡꯅꯁꯨ ꯍꯥꯏꯔꯛꯄꯗ, ꯗꯤꯁꯦꯝꯕꯔ ꯊꯥꯗ ꯃ꯭ꯌꯥꯟꯃꯥꯔꯒꯤ ꯔꯦꯄ꯭ꯔꯖꯦꯟꯇꯦꯇꯤꯞꯀ ꯏꯟꯗꯤꯌꯥꯒꯤ ꯔꯦꯄ꯭ꯔꯖꯦꯟꯇꯦꯇꯤꯞꯀ ꯃꯐꯝꯗꯨꯗ ꯆꯪꯁꯤꯜꯂꯛꯑꯝꯃꯤ, ꯁꯔꯚꯦ ꯇꯧꯕ꯭ꯔꯥ ꯀꯩꯅꯣ ꯑꯩꯈꯣꯏꯗꯤ ꯈꯪꯍꯧꯗ꯭ꯔꯦ, ꯂꯥꯛꯇꯤ ꯂꯥꯛꯑꯝꯃꯤ ꯍꯥꯏ꯫ ꯂꯥꯛꯑꯝꯕꯁꯤꯗ ꯑꯩꯈꯣꯏꯒꯤ ꯁ꯭ꯇꯦꯠꯀꯤ ꯀꯅꯥꯒꯨꯝꯕ ꯑꯝꯇ ꯌꯥꯍꯧꯗ꯭ꯔꯕ꯭ꯔꯥ? ꯑꯗꯨ ꯑꯣꯏꯔꯒꯗꯤ ꯃꯈꯣꯏ ꯃꯁꯦꯟ ꯃꯔꯛꯇ, ꯏꯟꯗꯤꯌꯥ ꯒꯚꯔꯟꯃꯦꯟꯠꯀ ꯃ꯭ꯌꯥꯟꯃꯥꯔ ꯒꯚꯔꯟꯃꯦꯟꯠꯀꯤ ꯃꯔꯛꯇ ꯀꯔꯤ ꯑꯦꯖꯦꯟꯗꯥ ꯂꯩꯔꯕꯅꯣ ꯍꯥꯏꯕꯁꯦ ꯑꯩꯈꯣꯏ ꯀꯔꯤ ꯍꯥꯏꯅ ꯅꯩꯅꯕ ꯌꯥꯏ ꯍꯥꯏꯕꯁꯦ? ꯃꯗꯨꯁꯨ ꯑꯆꯨꯝꯕꯅꯤ꯫ ꯃꯗꯨꯁꯨ ꯑꯔꯣꯟꯕ ꯑꯦꯖꯦꯟꯗꯥ ꯑꯃ ꯂꯩꯔꯕ꯭ꯔꯥ ꯍꯥꯏꯁꯦ, ꯁꯤꯁꯨ ꯍꯪꯅꯤꯡꯉꯥꯏ ꯑꯣꯏꯕ ꯌꯥꯝꯅ ꯀꯣꯏꯁꯟꯅꯦꯕꯜꯅꯦꯕ꯫ ꯀꯣꯏꯁꯟꯅꯦꯕꯜꯅꯤ꯫ ꯑꯗꯨꯕꯨ ꯑꯩꯅ ꯍꯧꯖꯤꯛ ꯍꯥꯏꯖꯅꯤꯡꯉꯤꯗꯤ, ꯑꯩꯒꯤ ꯏꯔꯝ ꯉꯥꯛꯄ ꯍꯥꯏꯁꯦ ꯑꯩꯒꯤ ꯏꯊꯧꯅꯦꯕ꯫ ꯑꯩꯒꯤ ꯏꯔꯝ ꯉꯥꯛꯄꯗꯤ ꯑꯩꯒꯤ ꯏꯊꯧꯅꯦꯕ꯫ ꯑꯩꯒꯤ ꯄꯥꯡꯒꯜ ꯄꯨꯊꯣꯛꯄ ꯇꯥꯏꯌꯦꯕ꯫ ꯑꯩꯒꯤ ꯏꯔꯝ ꯉꯥꯛꯄꯗꯅ ꯀꯅꯥꯏ ꯃꯔꯝ ꯉꯥꯛꯄꯗ? ꯕꯔꯃꯥꯗ ꯆꯪꯁꯤꯜꯂꯒ ꯉꯥꯛꯎ ꯍꯥꯏꯕ ꯅꯠꯇꯦꯅ꯫ ꯑꯩꯒꯤ ꯏꯔꯝꯗ ꯑꯦꯛꯖꯤꯀ꯭ꯌꯨꯇꯤꯚ ꯃꯥꯖꯤꯁꯇ꯭ꯔꯦꯠ ꯑꯃ ꯊꯝꯕ ꯇꯥꯏ꯫ ꯑꯦꯛꯖꯤꯀ꯭ꯌꯨꯇꯤꯚ ꯃꯥꯖꯤꯁꯇ꯭ꯔꯦꯠꯇꯨꯅ ꯃꯇꯝ ꯃꯇꯝꯒꯤ ꯑꯣꯏꯅ ꯃꯥꯒꯤ ꯑꯣꯔꯗꯔ ꯄꯤ ꯇꯧꯕ ꯇꯥꯏ꯫ ꯑꯗꯨ ꯕꯔꯃꯥꯔꯣꯝꯗꯒꯤ ꯆꯪꯁꯤꯜꯂꯛꯏꯕ ꯀꯥꯡꯕꯨꯗꯨꯅ ꯂꯝꯗꯣ ꯄꯤꯂꯔ ꯊꯨꯒꯥꯏꯔꯒ ꯂꯝ ꯆꯪꯁꯤꯜꯂꯛꯄ ꯃꯇꯝꯗ ꯃꯤꯗꯤ ꯐꯣꯔꯁꯀ ꯂꯣꯏꯅ ꯆꯪꯁꯤꯜꯂꯛꯏꯅꯦꯕ꯫ ꯕꯥꯎꯟꯗꯔꯤ ꯂꯩꯕ ꯈꯨꯟꯖꯥꯁꯤꯡꯗꯨꯗꯤ ꯃꯗꯨ ꯀꯔꯤꯝꯇ ꯇꯧꯕ ꯉꯝꯃꯣꯏꯕ꯫ ꯀꯤꯕ, ꯑꯀꯤ ꯑꯈꯪ ꯅꯪꯉꯤꯕꯗꯨꯅ ꯀꯩ ꯇꯧꯗꯣꯏꯅꯣꯕ? ꯉꯁꯥꯏꯒꯤ ꯑꯣꯖꯥ ꯔꯥꯖꯦꯟ ꯍꯥꯏꯒꯤꯗꯣ, ꯑꯁꯤ ꯑꯀꯤꯕ ꯑꯃ ꯃꯈꯣꯏꯗ ꯐꯥꯎꯔꯤꯑꯕ꯫ ꯀꯔꯤ ꯇꯧꯕꯤꯔꯛꯀꯗꯣꯏꯅꯣ? ꯍꯣꯔꯦꯟ ꯇꯨꯝꯕ ꯌꯥꯒꯗ꯭ꯔꯥ ꯌꯥꯔꯣꯏꯗ꯭ꯔꯥ? ꯅꯣꯡꯃꯩ ꯀꯥꯞꯁꯤꯟꯕꯤꯔꯛꯀꯗ꯭ꯔꯥ ꯍꯥꯏꯕ ꯑꯃꯈꯛ ꯂꯩ꯫ ꯃꯗꯨ ꯑꯣꯏꯔꯒꯗꯤ ꯀꯔꯤꯒꯤꯅꯣ ꯑꯩꯈꯣꯏꯒꯤ ꯁ꯭ꯇꯦꯠ ꯐꯣꯔꯁ, ꯑꯁꯨꯛ ꯌꯥꯝꯅ ꯆꯥꯎꯔꯕ ꯁ꯭ꯇꯦꯠ ꯐꯣꯔꯁ ꯑꯃ ꯂꯩꯔꯤꯁꯦ, ꯃꯁꯤ ꯊꯝꯗ꯭ꯔꯤ ꯀꯩꯒꯤꯅꯣ? ꯆꯞ ꯆꯥꯅ ꯊꯝꯕꯤꯌꯣꯕ꯫ ꯏꯟꯇꯔꯅꯦꯁꯅꯦꯜ ꯕꯥꯎꯟꯗꯔꯤ ꯅꯠꯇꯦꯕ, ꯃꯅꯤꯄꯨꯔꯒꯤ ꯑꯦꯂꯥꯀꯥꯗ ꯊꯝꯕꯤꯌꯣꯕ꯫ ꯃꯅꯤꯄꯨꯔꯒꯤ ꯑꯦꯂꯥꯀꯥꯁꯤꯗ ꯊꯝꯕꯤꯌꯣ, ꯑꯦꯛꯖꯤꯀ꯭ꯌꯨꯇꯤꯚ ꯃꯥꯖꯤꯁꯇ꯭ꯔꯦꯠ ꯑꯃ ꯊꯝꯕꯤꯌꯣ, ꯃꯇꯝ ꯃꯇꯝꯒꯤ ꯑꯣꯏꯅ ꯑꯣꯔꯗꯔ ꯇꯧꯕ ꯌꯥꯕ ꯊꯝꯕꯤꯌꯣꯕ꯫ ꯊꯝꯅꯔꯤꯕ ꯉꯥꯛꯇꯅꯤ꯫ ꯃꯤꯖꯣꯔꯥꯝꯗ ꯊꯝꯃꯝꯒꯅꯤ, ꯑꯔꯨꯅꯥꯆꯜꯗ ꯊꯝꯃꯝꯒꯅꯤ, ꯑꯁꯥꯝꯗ ꯊꯝꯃꯝꯒꯅꯦꯕ꯫ ꯑꯗꯣ ꯑꯩꯈꯣꯏꯒꯤꯗꯤ ꯀꯩꯅꯣ? ꯃꯅꯤꯄꯨꯔꯒꯤ ꯅꯨꯡꯇꯤꯒꯤ ꯐꯣꯡꯉꯤꯕ ꯄꯥꯎꯆꯦꯁꯤꯡꯁꯤꯗ ꯕꯥꯎꯟꯗꯔꯤꯒꯤ ꯋꯥꯐꯝ ꯉꯁꯤꯃꯛꯁꯨ ꯍꯦꯗꯂꯥꯏꯟꯗ ꯏꯟꯅꯔꯛꯑꯦꯀꯣ꯫ ꯃꯁꯤ ꯁꯔꯀꯥꯔꯁꯤ ꯂꯣꯏ ꯎꯔꯝꯒꯅꯦꯕ, ꯁꯔꯀꯥꯔꯁꯤ ꯇꯥꯔꯝꯃꯅꯦꯕ꯫ ꯀꯔꯤꯅꯣꯕ ꯁꯔꯀꯥꯔꯅ ꯂꯧꯔꯤ ꯐꯤꯔꯦꯞꯁꯦ ꯀꯔꯤꯅꯣ ꯁꯤꯅꯤ? ꯁꯥꯁꯟꯒꯤ ꯃꯃꯤ ꯇꯥꯍꯟꯕꯤꯌꯣ꯫ ꯁꯥꯁꯟ ꯆꯂꯥꯏꯔꯒꯗꯤ ꯁꯥꯁꯟꯒꯤ ꯃꯃꯤ ꯇꯥꯍꯟꯕꯤꯌꯣ, ꯄ꯭ꯔꯖꯥ ꯄꯦꯜꯍꯟꯕꯤꯌꯣ꯫ ꯃꯅꯨꯡ ꯍꯟꯖꯤꯟꯅ ꯂꯩꯔꯤꯕ ꯄ꯭ꯔꯖꯥꯁꯤꯡꯁꯤꯅ ꯍꯟꯅ ꯌꯦꯡꯕꯤꯗ꯭ꯔꯒꯗꯤ ꯃꯅꯤꯄꯨꯔ ꯂꯩꯕꯒꯤ ꯑꯔꯊ ꯀꯩꯅꯣꯅꯦ? ꯆꯤꯡ ꯇꯝ ꯑꯅꯤꯃꯛꯅ ꯄꯨꯜꯂꯝ ꯁꯦꯝꯕꯒ ꯃꯅꯤꯄꯨꯔꯅꯦ ꯍꯥꯏꯅ ꯂꯩꯗꯣꯔꯤꯅꯤ꯫ ꯂꯩꯗꯨ ꯅꯠꯇ ꯃꯐꯝ ꯇꯥꯗ꯭ꯔꯣ? ꯃꯥꯅꯤ꯫ ꯑꯗꯨ ꯆꯤꯟꯗꯅ ꯑꯩꯈꯣꯏ ꯆꯤꯡ ꯇꯝ ꯑꯃꯠꯇꯅꯤ ꯍꯥꯏꯕ, ꯏꯆꯤꯟ ꯏꯅꯥꯎꯅꯤ ꯍꯥꯏꯕ꯫ ꯑꯗꯨꯒ ꯊꯧꯗꯣꯔꯛꯄ ꯊꯕꯛꯇꯤ ꯃꯁꯤ ꯑꯣꯟ ꯑꯣꯟꯅꯕ ꯀꯣ, ꯆꯤꯟꯒ ꯈꯨꯠꯀ ꯃꯥꯟꯅꯕꯤꯌꯣꯕ꯫ ꯑꯩꯈꯣꯏ ꯉꯁꯥꯏ ꯀꯩꯅꯣꯅ ꯍꯥꯏꯈꯤꯕꯗꯣ, ꯂꯝ ꯏꯟꯆꯤ ꯑꯃꯐꯥꯎ ꯁꯣꯛꯄ ꯌꯥꯔꯣꯏ ꯍꯥꯏꯔꯒ ꯉꯁꯤ ꯑꯣꯏꯔꯛꯏ ꯐꯤꯕꯝꯁꯦ, ꯃꯁꯤ ꯀꯔꯤꯗꯒꯤ ꯑꯣꯏꯔꯛꯏꯅꯣꯕ? ꯃꯗꯨ ꯅꯩꯅꯕꯤꯌꯣ, ꯁꯔꯀꯥꯔ ꯑꯃ ꯑꯣꯏꯅ ꯁꯥꯁꯟꯒꯤ ꯃꯃꯤ ꯇꯥꯍꯟꯕꯤꯌꯨ꯫ ꯑꯁꯦꯡꯕ ꯁꯥꯁꯟꯒꯤ ꯃꯃꯤꯗꯨ ꯇꯥꯔꯀꯥꯟꯗꯅꯦꯕ ꯉꯁꯤ ꯃꯤꯅ ꯍꯦꯟꯖꯜꯂꯛꯄ ꯉꯝꯃꯣꯏꯗꯣꯏꯁꯦ꯫ ꯍꯦꯟꯖꯜꯂꯛꯏꯕ ꯄꯣꯠꯁꯦ ꯀꯔꯝꯍꯥꯏꯅ ꯇꯧ ꯅꯝꯈꯥꯏꯒꯗꯒꯦ, ꯀꯔꯝꯍꯥꯏꯅ ꯇꯧ ꯊꯤꯡꯒꯗꯒꯦ ꯍꯥꯏꯕꯗꯨ ꯋꯥꯈꯜꯂꯣꯟꯗꯣ ꯊꯥꯗꯕꯤꯌꯨ ꯁꯤꯅ ꯑꯩꯅ ꯁꯔꯀꯥꯔꯗ ꯍꯥꯏꯖꯔꯤꯁꯦ꯫ ꯃꯇꯤꯡ ꯂꯩꯅ ꯑꯩꯈꯣꯏꯒꯤ ꯏꯔꯝꯒꯤꯅꯤ ꯈꯜꯂꯒ ꯊꯕꯛ ꯄꯥꯏꯈꯠꯄꯤꯌꯨ ꯍꯥꯏꯕꯅꯤ꯫ ꯅꯆꯤꯟꯗꯗꯤ ꯏꯟꯆꯤ 1 ꯍꯥꯏꯕ, ꯑꯁꯦꯡꯕꯒꯤ ꯐꯤꯕꯝꯗꯗꯤ ꯀꯤꯂꯣꯃꯤꯇꯔ 4-5 ꯌꯧꯔꯦ ꯍꯥꯏꯕꯁꯤꯅꯤ꯫ ꯃꯁꯤꯗꯩꯁꯤꯗ ꯑꯩꯈꯣꯏ ꯑꯃꯨꯛ ꯍꯟꯅ ꯋꯥ ꯑꯩꯈꯣꯏ ꯊꯣꯏꯗꯣꯛꯅ ꯍꯥꯏꯅꯤꯡꯉꯥꯏ ꯂꯩꯇꯦ꯫ ꯏꯟꯆꯤ 1ꯗꯤ ꯇꯣꯛꯈ꯭ꯔꯣ, ꯀꯤꯂꯣꯃꯤꯇꯔ 4-5 ꯃꯅꯤꯄꯨꯔꯒꯤ ꯂꯝꯂꯣꯝꯗ ꯆꯪꯁꯤꯜꯂꯛꯑꯒ ꯏꯟꯇꯔꯅꯦꯁꯅꯦꯜ ꯕꯥꯎꯟꯗꯔꯤꯒꯤ ꯄꯤꯂꯔ, ꯕꯣꯔꯗꯔ ꯄꯤꯂꯔꯁꯤ ꯌꯨꯡꯉꯦ ꯍꯥꯏꯕꯁꯤ ꯉꯁꯤ ꯉꯔꯥꯡ ꯈꯛꯀꯤ ꯋꯥꯔꯤ ꯅꯠꯇꯦ꯫ ꯃꯁꯤ ꯊꯦꯡꯈꯥꯡ ꯀꯌꯥꯗ ꯃꯁꯤ ꯁꯔꯀꯥꯔꯒꯤ ꯑꯦꯖꯦꯟꯁꯤꯅ ꯆꯠꯂꯒ ꯌꯦꯡꯁꯤꯜꯂꯨꯕ ꯅꯠꯇꯕꯗ, ꯑꯗꯨꯁꯨ ꯈꯨꯟꯖꯥꯁꯤꯡꯅ ꯅꯠꯇ꯭ꯔꯒꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯗꯨ ꯌꯦꯡꯁꯤꯟꯖꯔꯨꯕꯗ, ꯊꯦꯡꯅꯔꯨꯕꯗ ꯄꯥꯎꯗꯝꯕꯁꯦ ꯇꯥꯗ꯭ꯔꯤ, ꯇꯥꯗꯕ ꯑꯩꯈꯣꯏ ꯒꯚꯔꯟꯃꯦꯟꯠꯁꯦ ꯇꯥꯅꯅꯕꯅ ꯄꯥꯎꯗꯝꯕꯁꯦ ꯍꯧꯖꯤꯛꯐꯥꯎ ꯇꯥꯕꯤꯗꯦ꯫ ꯌꯥꯝ ꯂꯥꯏꯕꯛ ꯊꯤꯕꯅꯤ꯫ ꯕꯠ ꯌꯦꯁ, ꯀꯩꯗꯧꯕ ꯌꯥꯒꯦ? ꯃꯁꯤꯗ ꯑꯩꯈꯣꯏꯒꯤ ꯁꯖꯦꯁꯟ, ꯑꯣꯖꯥ, ꯕ꯭ꯔꯦꯛꯀꯤ ꯃꯇꯨꯡ, ꯕ꯭ꯔꯦꯛ ꯃꯇꯥꯡ, ꯕ꯭ꯔꯦꯛ ꯑꯃ ꯂꯧꯖꯈꯤꯒꯦ꯫ ꯕ꯭ꯔꯦꯛꯀꯤ ꯃꯇꯨꯡꯗ ꯀꯔꯤ ꯁꯖꯦꯁꯟ ꯂꯩꯒꯦ ꯍꯥꯏꯕꯗꯨ ꯑꯩꯈꯣꯏ ꯈꯟꯅꯁꯤꯒꯤꯁꯤ꯫ ꯃꯇꯥꯡ ꯆꯥꯔꯒ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯃꯨꯛ ꯍꯟꯅ ꯃꯅꯨꯡ ꯍꯨꯠꯅ ꯌꯦꯡꯃꯤꯟꯅꯈꯤꯁꯤ꯫ After the grand success of previous year exam, Delta Tutorials for CBSE announces Foundation Course 2016. Admission open for Foundation Course, a class starting from 1st April 2016. And also Navodaya and Sainik Special. Special features: provide full printed study materials with probable questions, only 30 students per classrooms. Focus on result-oriented and knowledge base. Regular test series and mock test. Available van service and hostel for boys and girls. For details, please contact Delta Tutorials office within 10 a.m. to 7 p.m., Kwakeithel Airport Road, opposite oil pump. ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯑꯍꯥꯟꯕ ꯂꯥꯛꯄꯤꯕ 100 ꯀꯁꯇꯃꯔꯗ ꯁ꯭ꯀꯤꯟ ꯇꯦꯁ ꯑꯃꯗꯤ ꯗꯣꯛꯇꯔ ꯀꯟꯁꯜꯇꯦꯁꯟ ꯂꯦꯝꯅ ꯌꯦꯡꯖꯒꯅꯤ꯫ ꯉꯁꯤꯃꯛ ꯎꯅꯕꯤꯌꯨ, doctor Madhubala, laser beauty clinic, MG avenue, Imphal. ꯕ꯭ꯔꯦꯛꯀꯤ ꯃꯇꯨꯡꯗ ꯃꯅꯨꯡ ꯍꯨꯠꯅ ꯌꯦꯡꯕꯤꯔꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯉꯁꯤ ꯃꯅꯨꯡ ꯍꯨꯠꯅꯒꯤ ꯑꯦꯄꯤꯁꯣꯗꯁꯤꯗ ꯑꯩꯈꯣꯏꯅ ꯈꯟꯅꯖꯔꯤꯕꯁꯤ ꯃꯅꯤꯄꯨꯔꯒ ꯃ꯭ꯌꯥꯟꯃꯥꯔꯒ ꯇꯥꯏꯅꯕ ꯑꯩꯈꯣꯏꯒꯤ ꯕꯥꯎꯟꯗꯔꯤꯁꯤꯗꯩꯁꯤꯗ ꯌꯨꯡꯉꯝꯕ, ꯍꯥꯟꯅ ꯑꯩꯈꯣꯏꯒꯤ ꯌꯦꯜꯍꯧꯗ ꯌꯨꯡꯕ ꯏꯄꯥ ꯏꯄꯨꯅ ꯌꯨꯡꯕꯤꯔꯝꯕ ꯕꯣꯔꯗꯔ ꯄꯤꯂꯔꯗꯨꯗꯒꯤ, ꯕꯣꯔꯗꯔꯒꯤ ꯑꯩꯈꯣꯏꯒꯤ ꯉꯝꯈꯩ ꯑꯗꯨꯗꯒꯤ ꯃꯅꯨꯡ ꯍꯟꯖꯤꯟꯅ, ꯃꯅꯤꯄꯨꯔꯔꯣꯝꯗ ꯃꯅꯨꯡ ꯍꯟꯖꯤꯟꯅ ꯃꯁꯤ ꯆꯥꯎꯔꯥꯛꯅ ꯑꯩꯈꯣꯏꯒꯤ ꯂꯝꯁꯝ ꯄꯥꯔꯕꯗ ꯀꯤꯂꯣꯃꯤꯇꯔ 2ꯗꯒꯤꯅ 5 ꯐꯥꯎꯕꯒꯤ ꯔꯦꯟꯖꯁꯤꯗ ꯑꯩꯈꯣꯏꯒꯤ ꯃꯅꯨꯡ ꯍꯟꯖꯤꯟꯅ ꯑꯩꯈꯣꯏꯒꯤ ꯕꯣꯔꯗꯔ ꯄꯤꯂꯔꯁꯤꯡꯁꯤ ꯌꯨꯡꯉꯛꯑꯦ ꯍꯥꯏꯕꯒꯤ ꯏꯁꯨ, ꯍꯥꯏꯕꯒꯤ ꯋꯥꯊꯣꯛ ꯑꯁꯤꯒꯤ ꯃꯇꯥꯡꯗꯅꯦ ꯑꯩꯈꯣꯏꯅ ꯈꯟꯅꯖꯔꯤꯕꯁꯤ꯫ ꯑꯣꯖꯥ, ꯑꯩꯅ ꯊꯦꯡꯅꯖꯕꯗ ꯑꯩꯈꯣꯏꯒꯤ ꯃꯅꯤꯄꯨꯔꯒꯤ MP ꯍꯥꯏꯇꯥꯔꯦ, ꯃꯩꯅꯅ 2013ꯒꯤ ꯗꯤꯁꯦꯝꯕꯔ 18ꯒꯤ ꯑꯩꯈꯣꯏꯒꯤ ꯄꯥꯔꯂꯤꯌꯥꯃꯦꯟ ꯁꯦꯁꯟ ꯑꯃꯗ ꯃꯁꯤꯒꯤ ꯏꯁꯨꯁꯤ ꯄꯨꯈꯠꯈꯤ꯫ ꯑꯗꯨꯒ ꯀ꯭ꯋꯦꯁꯆꯟ ꯑꯣꯏꯅ ꯍꯪꯈꯤ꯫ ꯃꯇꯝꯗꯨꯒꯤ ꯑꯩꯈꯣꯏꯒꯤ Minister of State External Affairs ꯄ꯭ꯔꯅꯤꯠ ꯀꯣꯔꯅ ꯍꯥꯏꯔꯤꯕ, ꯂꯩꯔꯤꯕ ꯑꯩꯈꯣꯏꯒꯤ ꯀꯩꯅꯣꯁꯤꯡꯁꯤꯗꯩꯗ, ꯕꯣꯔꯗꯔꯁꯤꯗ ꯏꯁꯨ ꯊꯣꯏꯗꯣꯛꯄ ꯂꯩꯇꯦ꯫ ꯇꯧꯕꯇꯕꯨ ꯄꯤꯂꯔ ꯃꯥꯄꯟꯗꯗꯤ ꯀꯔꯤꯒꯨꯝꯕ ꯆꯌꯦꯠꯅꯕ ꯈꯔ ꯂꯩ ꯍꯥꯏꯕꯗꯤ ꯌꯥꯝ ꯇꯁꯦꯡꯅ ꯃꯣꯏꯅ ꯄꯟꯕꯤꯈ꯭ꯔꯦ꯫ ꯑꯗꯨꯒ ꯍꯥꯏꯔꯤꯕ ꯏꯁꯨꯁꯤꯡꯁꯤ, ꯍꯥꯏꯔꯤꯕ ꯗꯤꯁꯄ꯭ꯌꯨꯠꯁꯤ ꯁꯦꯇꯜ ꯇꯧꯕ ꯌꯥꯅꯅꯕ ꯍꯥꯏꯗꯅ ꯐꯣꯔꯦꯟ ꯑꯣꯐꯤꯁ ꯀꯟꯁꯜꯇꯦꯁꯟꯅꯤ ꯈꯪꯗꯦ, ꯅꯦꯁꯅꯦꯜ ꯂꯦꯚꯦꯜ ꯃꯤꯇꯤꯡꯅꯤ ꯈꯪꯗꯦ, ꯁꯦꯛꯇꯔꯦꯜ ꯃꯤꯇꯤꯡꯅꯤ ꯈꯪꯗꯦ, ꯑꯗꯒꯤꯗꯤ ꯁꯔꯚꯦ ꯗꯤꯄꯥꯔꯠꯃꯦꯟ, ꯁꯔꯚꯦ ꯗꯤꯔꯦꯛꯇꯔꯒꯤ ꯃꯤꯇꯤꯡ ꯐꯥꯎꯕ ꯃꯁꯤ ꯆꯥꯡ ꯅꯥꯏꯅ ꯆꯠꯊꯔꯤ, ꯃꯁꯤ ꯁꯦꯇꯜ ꯇꯧꯅꯕꯅ ꯍꯥꯏ꯫ ꯑꯗꯩꯗꯤ ꯑꯃꯔꯣꯝꯗ ꯑꯩꯈꯣꯏ ꯁꯣꯝꯅ ꯂꯥꯛꯑꯝꯃꯒ, ꯁꯦꯟꯇ꯭ꯔꯦꯜ ꯇꯤꯝ ꯂꯥꯛꯑꯝꯃꯒ ꯌꯦꯡꯁꯤꯟꯈꯤꯕꯒꯤ ꯔꯤꯄꯣꯔꯠꯇꯨꯁꯨ ꯍꯧꯖꯤꯛꯐꯥꯎꯗ ꯈꯪꯍꯟꯗꯦ ꯍꯥꯏꯕꯁꯤꯃ ꯃꯁꯤ ꯑꯩꯈꯣꯏ ꯁꯪꯁꯪꯅ ꯈꯪ ꯂꯩꯔꯕꯅꯤ꯫ ꯑꯗꯨꯅꯗꯤ ꯁꯔꯚꯦꯗꯤ ꯇꯧꯔꯤ, ꯑꯩꯈꯣꯏ ꯂꯩꯕꯥꯛ ꯑꯅꯤ ꯄꯥꯎꯗꯤ ꯐꯥꯎꯅꯔꯤ ꯍꯥꯏ, ꯑꯗꯨꯕꯨ ꯃꯅꯤꯄꯨꯔ ꯍꯥꯏꯕ ꯑꯩꯈꯣꯏꯒꯤ ꯏꯔꯝꯗꯝꯅꯤꯅ ꯃꯅꯤꯄꯨꯔꯒꯤ ꯁꯔꯀꯥꯔꯕꯨ ꯑꯣꯏꯔꯣ, ꯃꯅꯤꯄꯨꯔꯒꯤ ꯄ꯭ꯔꯖꯥꯕꯨ ꯑꯣꯏꯔꯣ, ꯑꯣꯔ ꯌꯥꯝꯗ꯭ꯔꯕꯗ ꯃꯐꯝꯗ ꯇꯥꯔꯤꯕ ꯈꯨꯟꯖꯥꯁꯤꯡꯁꯤ ꯑꯃꯠꯇ ꯈꯪꯍꯜꯂꯝꯗꯅ ꯁꯤꯒꯨꯝꯕ ꯇꯧꯕ ꯍꯥꯏꯕꯁꯤ ꯃꯁꯤ ꯀꯗꯥꯏꯐꯥꯎ ꯑꯣꯖꯥ ꯆꯨꯝꯃꯝꯕ ꯌꯥꯕ ꯋꯥꯐꯝꯅꯦꯅ ꯂꯧꯕꯤ ꯑꯣꯖꯥ? ꯃꯁꯤ ꯑꯩꯅ ꯍꯟꯗꯛ ꯊꯦꯡꯅꯖꯕꯗ, ꯑꯩꯅ ꯍꯟꯗꯛ ꯊꯣꯛꯂꯛꯑꯒ ꯊꯦꯡꯅꯕꯗ, ꯍꯟꯗꯛꯀꯤ ꯑꯦꯁꯦꯝꯕ꯭ꯂꯤꯗꯁꯨ ꯑꯩꯈꯣꯏ ꯑꯣꯅꯔꯦꯕꯜ CMꯅ ꯑꯩꯈꯣꯏ ꯈꯪꯍꯧꯗꯦ, ꯑꯩꯈꯣꯏꯗ ꯍꯥꯏꯔꯝꯗꯦ꯫ ꯑꯗꯨ ꯃꯇꯨꯡ ꯇꯥꯕꯗ ꯑꯩꯈꯣꯏ ꯁ꯭ꯇꯦꯠ ꯒꯣꯔꯃꯦꯟ ꯌꯥꯎꯗ꯭ꯔꯒꯗꯤ ꯌꯥꯔꯣꯏ, ꯇꯧꯍꯜꯂꯣꯏ꯫ ꯌꯥꯝꯅ ꯅꯨꯄꯥ ꯊꯣꯛꯅ ꯉꯥꯡꯉꯤ, ꯌꯥꯝ ꯊꯥꯒꯠꯂꯤ ꯀꯣ꯫ ꯍꯥꯎꯁꯇ ꯁꯤꯒꯨꯝꯕ ꯋꯥꯐꯝ ꯑꯃ ꯊꯝꯈꯤꯕ ꯍꯥꯏꯕꯁꯦ ꯌꯥꯝ ꯊꯥꯒꯠꯂꯤ꯫ ꯑꯗꯨꯕꯨ ꯉꯁꯥꯏꯒꯤ ꯑꯩꯈꯣꯏꯅ ꯏꯆꯝꯅ ꯎꯔꯨꯔꯀꯥꯟꯗꯗꯤ 2015ꯒꯤ ꯅꯕꯦꯝꯕꯔ 4ꯗ ꯇꯨꯃꯨꯗ, ꯃ꯭ꯌꯥꯟꯃꯥꯔꯗ ꯏꯟꯗꯤꯌꯥꯒꯤ ꯑꯗꯨꯒ ꯕꯔꯃꯥꯒꯤ ꯃꯤꯑꯣꯏꯁꯤꯡ ꯌꯥꯎꯔꯀꯥꯟꯗ, ꯑꯩꯈꯣꯏꯒꯤ DC ꯌꯥꯎꯔꯀꯥꯟꯗ ꯃꯤꯐꯝ ꯑꯃ ꯐꯝꯈꯤ꯫ ꯁꯤꯒꯤ ꯃꯤꯐꯝꯁꯤꯅ ꯑꯩꯈꯣꯏꯒꯤ Chief Secretary, Government of Manipur, ꯑꯗꯨꯒ Chief Secretary Nagaland, Chief Secretary Mizoram, ꯃꯁꯤꯗꯩꯁꯤꯗ ꯃꯈꯣꯏꯅ ꯏꯟꯐꯣꯔꯃꯦꯁꯟ ꯑꯃ ꯄꯤ꯫ ꯁꯤꯁꯤ ꯇꯥꯔꯤꯛꯁꯤꯗ ꯁꯨꯃꯥꯏꯅ ꯂꯥꯛꯀꯅꯤ, ꯃꯈꯣꯏꯒꯤ ꯂꯩꯐꯝ ꯆꯥꯐꯝ ꯁꯤꯟꯕꯤꯌꯨ꯫ ꯑꯗꯨ ꯃꯈꯣꯏꯅ ꯁꯤꯒꯤ ꯕꯣꯔꯗꯔꯁꯤꯗ ꯆꯪꯕ ꯃꯇꯝꯗ ꯑꯦꯅꯤ ꯗꯔꯀꯥꯔ ꯂꯩꯕ ꯈꯨꯠꯁꯨ ꯈꯨꯠꯂꯥꯏ ꯃꯇꯦꯡ ꯄꯥꯡꯕꯤꯌꯨ, ꯃꯈꯣꯏꯒꯤ ꯆꯥꯅ ꯊꯛꯅꯕ ꯂꯩꯔ ꯄꯤꯕꯤꯌꯨ꯫ ꯁꯨꯃꯥꯏꯅ ꯌꯥꯝꯅ ꯐꯖꯅ ꯑꯩꯈꯣꯏꯒꯤ ꯆꯤꯐ ꯁꯦꯀ꯭ꯔꯦꯇꯔꯤꯁꯤꯡꯒꯤ ꯅꯣꯂꯦꯖ ꯑꯃ ꯊꯝꯃꯛꯏ꯫ ꯑꯗꯨꯒ ꯁꯤꯒꯤ ꯃꯈꯥ ꯇꯥꯔꯛꯄꯗ ꯑꯃꯨꯛ ꯀꯃꯥꯏꯅ ꯇꯧꯒꯦ ꯀꯥꯟꯗ ꯑꯩꯈꯣꯏꯒꯤ DCꯁꯤꯡ, ꯆꯥꯟꯗꯦꯜ DC ꯃꯥ ꯃꯁꯥꯃꯛ ꯔꯤꯄꯣꯔꯠ ꯌꯥꯎꯏ꯫ SDO, DCꯅ ꯑꯃꯨꯛ ꯔꯤꯄꯣꯔꯠ ꯊꯥꯗꯩ꯫ ꯑꯩꯈꯣꯏꯅ ꯍꯧꯖꯤꯛ ꯍꯧꯖꯤꯛ ꯊꯦꯡꯅꯕꯗ ꯍꯦꯟꯅ ꯉꯛꯏꯕꯅ ꯁꯦꯟꯇ꯭ꯔꯦꯜ ꯒꯣꯔꯃꯦꯟꯗꯗꯤ ꯑꯃꯨꯛ ꯋꯥꯔꯧꯔꯨꯕ ꯌꯥꯗ꯭ꯔꯦ꯫ ꯑꯗꯒꯤ ꯕꯔꯃꯥ ꯒꯣꯔꯃꯦꯟꯗꯁꯨ ꯑꯩꯈꯣꯏꯅ ꯕꯔꯃꯥꯁꯦ ꯌꯥꯝꯅ ꯂꯝ ꯀꯔꯥꯝꯃꯦꯅ ꯅꯍꯥꯟꯈꯩ ꯂꯥꯎꯔꯝꯃꯤ, ꯕꯔꯃꯥꯁꯨ ꯑꯃꯨꯛ ꯂꯝ ꯀꯔꯥꯝꯕ ꯑꯣꯏꯔꯝꯗꯣꯏꯔꯥ ꯑꯃꯨꯛ? ꯇ꯭ꯔꯦꯗꯤꯁꯅꯦꯜ ꯕꯥꯎꯟꯗꯔꯤ ꯊꯤꯕꯗ ꯕꯔꯃꯥꯁꯨ ꯑꯗꯨꯝ ꯌꯥꯔꯤ, ꯊꯤꯌꯨ ꯍꯥꯏꯔꯤ꯫ ꯀꯣ, ꯁꯔꯚꯦ ꯑꯣꯐ ꯏꯟꯗꯤꯌꯥꯅꯁꯨ ꯀꯃꯥꯏꯅ ꯇꯧꯒꯦ ꯀꯥꯟꯗ ꯃꯅꯤꯄꯨꯔꯒꯤ ꯆꯤꯐ ꯁꯦꯀ꯭ꯔꯦꯇꯔꯤꯗ, ꯅꯥꯒꯥꯂꯦꯟ ꯆꯤꯐ ꯁꯦꯀ꯭ꯔꯦꯇꯔꯤꯗ, ꯍꯥꯏꯗꯤ ꯊꯪꯅꯔꯤꯕ ꯃꯤꯖꯣꯔꯥꯝ ꯐꯥꯎꯁꯤ ꯄꯣꯠꯁꯤꯗ ꯁꯤ ꯂꯥꯛꯀꯅꯤ, ꯁꯤ ꯃꯇꯦꯡ ꯄꯥꯡꯉꯨ, ꯅꯈꯣꯏ ꯇꯧꯔꯀꯥꯟꯗ ꯃꯁꯤ ꯇꯧꯃꯤꯟꯅꯧ ꯍꯥꯏꯕ ꯌꯥꯝ ꯐꯖꯕ ꯑꯃꯈꯛ ꯄꯤꯔꯤꯑꯕ꯫ ꯏꯟꯁꯇ꯭ꯔꯛꯁꯟ ꯑꯃꯗꯤ ꯄꯤꯔꯝꯃꯤ꯫ ꯏꯟꯁꯇ꯭ꯔꯛꯁꯟ ꯑꯃ ꯄꯤꯔꯝꯃꯤꯑꯕ꯫ ꯃꯁꯤꯅꯤ ꯍꯟꯗꯛ ꯑꯩꯈꯣꯏꯒꯤ ꯍꯥꯎꯁꯇ ꯑꯩꯈꯣꯏꯅ ꯃꯁꯤꯒꯤ ꯄꯣꯠꯁꯦ ꯇꯥꯗꯕ꯫ ꯑꯗꯨꯒ ꯁꯤꯒꯤ ꯄꯣꯠꯁꯦ ꯂꯩꯔꯝꯗꯕ꯭ꯔꯥ ꯍꯥꯏꯗꯤ ꯌꯥꯝꯅ ꯃꯌꯦꯛ ꯁꯦꯡꯅ ꯁꯔꯚꯦ ꯑꯣꯐ ꯏꯟꯗꯤꯌꯥꯅ ꯑꯩꯈꯣꯏꯒꯤ ꯆꯤꯐ ꯁꯦꯀ꯭ꯔꯦꯇꯔꯤ ꯐꯥꯎꯒꯤ ꯂꯦꯚꯦꯜꯗ, ꯆꯤꯐ ꯁꯦꯀ꯭ꯔꯦꯇꯔꯤ ꯌꯧꯔꯒꯗꯤ ꯑꯣꯅꯔꯦꯕꯜ CM ꯌꯧꯔꯦ ꯍꯥꯏꯕꯅꯤ, ꯃꯅꯤꯄꯨꯔ ꯒꯣꯔꯃꯦꯟ ꯌꯧꯔꯦ ꯍꯥꯏꯕꯅꯦ꯫ ꯑꯗꯨ ꯀꯃꯥꯏꯅ ꯇꯧꯗꯅ ꯑꯩꯈꯣꯏꯅ ꯖꯤꯔꯣ ꯄꯣꯏꯟꯠ ꯄꯤꯗ꯭ꯔꯤ ꯐꯥꯎꯕꯗꯤ ꯐꯦꯟꯁꯤꯡ ꯈꯥꯕ ꯌꯥꯔꯣꯏ ꯍꯥꯏꯔꯒ ꯁꯨꯃꯥꯏꯅ ꯇꯧꯗꯅ ꯐꯖꯈ꯭ꯔꯕ ꯑꯩꯈꯣꯏꯒꯤ ꯁꯔꯚꯦ ꯑꯣꯐ ꯏꯟꯗꯤꯌꯥꯅ ꯃꯅꯤꯄꯨꯔꯒꯤ ꯆꯤꯐ ꯁꯦꯀ꯭ꯔꯦꯇꯔꯤꯒꯤ ꯅꯣꯂꯦꯖ ꯊꯝꯃꯛꯑꯀꯥꯟꯗ, ꯒꯣꯔꯃꯦꯟꯅ ꯅꯣꯂꯦꯖ ꯊꯝꯃꯛꯑꯒ ꯆꯪꯕ ꯄꯣꯠꯇꯨ ꯑꯩꯈꯣꯏꯒꯤ ꯑꯣꯅꯔꯦꯕꯜ CMꯅ ꯍꯥꯏꯔꯤꯁꯦ DCꯅ ꯇꯥꯟꯊꯣꯛꯈꯤ ꯍꯥꯏꯕꯅꯦꯕ꯫ ꯅ ꯃꯗꯨ ꯅꯠꯇꯦꯕ, ꯈꯨꯟꯖꯥꯁꯤꯡꯅ ꯇꯥꯟꯊꯣꯛꯈꯤꯕꯅꯦꯕ꯫ ꯍꯥꯎꯁꯇ ꯃꯗꯨꯒꯤ ꯄꯣꯠꯇꯨꯃ ꯂꯥꯟꯅ ꯊꯝꯈ꯭ꯔꯦꯕ꯫ ꯈꯨꯟꯖꯥꯁꯤꯡꯅ ꯇꯥꯟꯊꯣꯛꯈꯤꯕꯅꯦꯕ꯫ ꯑꯩꯈꯣꯏꯅ ꯈꯜꯂꯨꯏ, ꯃꯤꯒꯤꯗꯤ ꯕꯔꯃꯥꯅꯁꯨ ꯌꯥꯝ ꯃꯌꯦꯛ ꯁꯦꯡꯅ ꯄꯤꯔꯤ, ꯕꯔꯃꯥ ꯒꯣꯔꯃꯦꯟꯅꯁꯨ, ꯏꯟꯗꯤꯌꯥ ꯒꯣꯔꯃꯦꯟꯒꯤꯁꯨ ꯅꯣꯏ ꯐꯖꯅ ꯇꯧꯔꯣ ꯍꯥꯏꯅ ꯄꯤꯔꯤ꯫ ꯑꯩꯈꯣꯏꯒꯤ ꯃꯤꯁꯤꯡꯁꯤꯅ ꯇꯜꯂꯤꯔꯥ ꯀꯩꯗꯧꯔꯤꯅꯣ? ꯃꯥꯅ ꯖꯪꯒꯜ ꯀꯇꯤꯡ ꯑꯃꯨꯛ ꯆꯪꯉꯝꯃꯒ ꯁꯥꯏꯠꯇ ꯃꯇꯦꯡ ꯄꯥꯡꯕ ꯆꯪꯉꯝꯃꯤꯁꯦ꯫ ꯑꯩꯈꯣꯏꯒꯤ ꯄꯣꯠꯁꯤ ꯁꯤꯗ ꯅꯠꯇꯦ ꯍꯥꯏꯗꯅ꯫ ꯍꯧꯖꯤꯛꯇꯤ ꯀꯩꯅꯣ ꯍꯥꯏꯔꯀꯥꯟꯗ ꯑꯩꯅ ꯊꯝꯖꯅꯤꯡꯉꯤꯁꯦ, ꯇꯥꯃꯣ, ꯑꯩꯈꯣꯏ ꯍꯟꯗꯛ ꯆꯪꯉꯨꯕ ꯀꯥꯟꯁꯤꯗ ꯖꯤꯔꯣ ꯄꯣꯏꯟꯠꯁꯤ ꯑꯩꯈꯣꯏꯅ ꯄꯨꯊꯣꯔꯛꯏꯁꯤ ꯑꯩꯈꯣꯏꯒꯤ ꯇ꯭ꯔꯦꯗꯤꯁꯅꯦꯜ ꯕꯥꯎꯟꯗꯔꯤ ꯂꯩꯔꯝꯕꯁꯦ, ꯄꯤꯂꯔ ꯅꯝꯕꯔ 7ꯁꯦ ꯑꯩꯈꯣꯏ ꯄꯨꯊꯣꯛꯑꯦꯕ꯫ ꯍꯥꯟꯅꯒꯤꯁꯦ꯫ ꯍꯧꯖꯤꯛ ꯍꯥꯟꯅꯒꯤꯁꯦ ꯑꯩꯈꯣꯏ ꯂꯩꯖꯔꯦ, ꯑꯩꯈꯣꯏ ꯂꯦꯞꯄꯤꯑꯕ, ꯆꯝ ꯂꯦꯞꯄꯤ꯫ ꯑꯗꯒꯤ 87, 88ꯁꯦ ꯑꯩꯈꯣꯏ ꯍꯧꯖꯤꯛ ꯑꯩꯈꯣꯏꯅ ꯄꯨꯊꯣꯛꯑꯦꯕ, ꯇ꯭ꯔꯦꯗꯤꯁꯅꯦꯜ ꯕꯥꯎꯟꯗꯔꯤꯁ ꯀꯣ, ꯇꯥꯃꯣ꯫ 84 ꯑꯩꯈꯣꯏ ꯄꯨꯊꯣꯛꯑꯦꯕ ꯍꯧꯖꯤꯛ꯫ ꯍꯥꯟꯅ 17 ꯑꯣꯏꯔꯝꯕ, ꯑꯗꯨꯒ 82ꯁꯦ, ꯄꯤꯂꯔ ꯃꯉꯥꯗꯤ ꯍꯧꯖꯤꯛ ꯍꯧꯖꯤꯛꯁꯦ ꯑꯩꯈꯣꯏꯅ ꯄꯨꯊꯣꯛꯑꯦꯕ꯫ ꯑꯗꯨ ꯑꯣꯏꯇꯥꯔꯗꯤ ꯑꯩꯈꯣꯏꯅ ꯄꯨꯊꯣꯛꯏꯁꯦ ꯀꯅꯥꯅꯣ? ꯃꯇꯝ ꯂꯝꯗꯝꯗꯨꯗ ꯂꯩꯕꯤꯔꯝꯃꯤꯕ ꯑꯩꯈꯣꯏꯒꯤ ꯏꯄꯥ ꯏꯄꯨꯒꯤ ꯃꯇꯝꯗꯨꯒꯤ ꯑꯩꯈꯣꯏꯒꯤ ꯂꯩꯕꯥꯛ ꯉꯥꯛꯄꯤꯔꯝꯕ ꯏꯄꯥ ꯏꯄꯨꯗꯨꯒꯤ ꯃꯆꯥ ꯃꯁꯨꯁꯤꯡꯅꯦꯕ꯫ ꯍꯧꯖꯤꯛꯃꯛ ꯍꯤꯡꯕꯁꯨ ꯌꯥꯎꯔꯤꯕ꯫ ꯑꯗꯨ ꯑꯣꯏꯇꯥꯔꯒꯗꯤ ꯁꯤꯒꯤ ꯐꯤꯕꯝꯁꯦ ꯂꯥꯛꯑ ꯐꯥꯎꯕꯗ ꯁ꯭ꯇꯦꯠ ꯒꯣꯚꯔꯟꯃꯦꯟꯠꯅ ꯑꯩ ꯈꯪꯉꯦ ꯍꯥꯏꯕ ꯃꯤꯁꯦ ꯀꯧꯕꯤꯗ꯭ꯔꯤꯕ ꯃꯔꯝ ꯀꯔꯤꯒꯤꯅꯣ? ꯈꯨꯟꯖꯥꯁꯤꯡ ꯀꯧꯕꯤꯗ꯭ꯔꯤꯕ ꯃꯔꯝ ꯀꯔꯤꯒꯤꯅꯣ ꯁꯤꯅꯦ ꯑꯣꯖꯥ, ꯑꯩꯉꯣꯟꯗ ꯌꯥꯝꯅ ꯉꯛꯏꯅ꯫ ꯁꯔꯚꯦ ꯏꯟꯗꯤꯌꯥꯅ ꯀꯔꯤ ꯈꯪꯗꯕ, ꯁꯦꯗꯨꯜ ꯑꯥꯏꯟ ꯍꯦꯛꯇ ꯌꯥꯔꯗ꯭ꯔꯅꯦ? ꯀꯣ, ꯍꯥꯏꯗꯤ ꯁꯥꯡꯉꯕ ꯋꯥꯔꯤ ꯆꯦ ꯑꯃ ꯂꯥꯛꯄ ꯃꯇꯝꯁꯤꯗ ꯍꯧꯖꯤꯛ ꯂꯩꯔꯤꯁꯤ ꯑꯩꯈꯣꯏꯒꯤ ꯀꯩꯅꯣꯁꯤꯗ ꯄꯤꯂꯔ ꯅꯝꯕꯔ 7ꯁꯤꯗ ꯃꯥꯡꯗꯧꯔꯤꯁꯤ ꯀꯤꯂꯣꯃꯤꯇꯔ 7 ꯀꯣ, ꯑꯗꯨꯒ 87, 88ꯇ ꯃꯥꯡꯗꯧꯔꯤꯁꯤ ꯀꯤꯂꯣꯃꯤꯇꯔ 3ꯒꯤ ꯆꯥꯡꯗꯅꯦ꯫ 84ꯗꯁꯨ ꯁꯨꯃꯥꯏꯅ ꯁꯨꯝ ꯆꯠꯈ꯭ꯔꯀꯥꯟꯗ ꯑꯩꯗꯤ ꯇꯥꯃꯣ, 22,237 ꯍꯥꯏꯔꯤꯁꯦ 20,000ꯗꯒꯤ ꯍꯦꯟꯅ ꯑꯩꯈꯣꯏꯒꯤ ꯐꯪꯉꯔꯣꯏꯅ ꯑꯩꯗꯤ ꯑꯗꯨꯃꯥꯏꯅ ꯂꯧꯋꯦ ꯇꯥꯃꯣ꯫ ꯑꯗꯨꯒ ꯕꯔꯃꯥꯗꯁꯨ ꯑꯩꯈꯣꯏ ꯍꯧꯖꯤꯛ ꯁꯥꯎꯕ ꯌꯥꯗ꯭ꯔꯦ, ꯁꯦꯟꯇ꯭ꯔꯦꯜ ꯒꯣꯔꯃꯦꯟꯗꯁꯨ ꯑꯩꯈꯣꯏ ꯁꯥꯎꯕ ꯌꯥꯗ꯭ꯔꯦ꯫ ꯃꯔꯝꯗꯤ ꯌꯥꯝꯅ ꯃꯌꯦꯛ ꯁꯦꯡꯅ ꯅꯣꯏ ꯇꯧꯔꯒ ꯊꯕꯛꯁꯦ ꯐꯖꯅ ꯆꯠꯊꯧ ꯍꯥꯏꯕ ꯑꯃ ꯆꯦ ꯑꯃ ꯊꯥꯔꯛꯑꯝꯃꯦꯕ꯫ ꯁꯤꯅꯤ꯫ ꯑꯣꯖꯥ, ꯌꯥꯝ ꯐꯖꯕ ꯄꯣꯏꯟꯠꯅꯤ ꯑꯣꯖꯥ ꯔꯥꯖꯟꯅ ꯄꯨꯊꯣꯛꯄꯤꯔꯛꯏꯁꯦ꯫ ꯁꯨꯃꯥꯏꯅ ꯐꯦꯟꯁꯤꯡꯁꯦ ꯇꯧꯕ ꯌꯥꯈꯤꯔꯣꯏ, ꯖꯤꯔꯣ ꯄꯣꯏꯟꯠ ꯄꯨꯊꯣꯛꯇ꯭ꯔꯒꯗꯤ ꯃꯁꯤ ꯃꯈꯥ ꯆꯠꯊꯈꯤꯅꯣꯅ ꯊꯤꯡꯈ꯭ꯔ ꯃꯇꯨꯡꯗ, ꯁꯦꯟꯇꯔ ꯒꯚꯔꯟꯃꯦꯟꯠꯅꯗꯤ ꯋꯥꯁꯤ ꯇꯥꯕꯤꯔꯒꯗꯤ ꯆꯪꯉꯛꯏ ꯍꯥꯏꯕꯗꯨꯃꯗꯤ ꯑꯩꯈꯣꯏ ꯁꯪꯁꯪꯅ ꯑꯣꯖꯥꯅꯁꯨ ꯇꯥꯛꯄꯤꯔꯤ꯫ ꯏꯚꯟ ꯆꯤꯐ ꯁꯦꯀ꯭ꯔꯦꯇꯔꯤ ꯌꯧꯔꯝꯃꯦ ꯍꯥꯏꯔꯒꯗꯤ ꯃꯗꯨ ꯁ꯭ꯇꯦꯠ ꯒꯚꯔꯟꯃꯦꯟꯠ ꯌꯧꯕꯅꯦ ꯍꯥꯏꯕꯁꯨ ꯇꯥꯛꯄꯤꯔꯤ꯫ ꯑꯗ ꯌꯦꯁ, ꯒꯣꯔꯃꯦꯟꯒꯤ ꯅꯣꯂꯦꯖ ꯂꯩꯔꯦ, ꯃꯁꯤꯗ ꯆꯦꯟꯕ ꯌꯥꯗ꯭ꯔꯦ꯫ ꯑꯗꯨ ꯍꯥꯎꯁꯇꯗꯤ ꯅꯣꯂꯦꯖ ꯂꯩꯍꯧꯗ꯭ꯔꯦꯅ ꯊꯝꯈ꯭ꯔꯦ ꯁꯝꯍꯥꯎ꯫ ꯕꯠ ꯑꯩꯈꯣꯏꯅ ꯍꯧꯖꯤꯛ ꯍꯪꯖꯅꯤꯡꯉꯤꯁꯤ, ꯐꯔꯦ, ꯁꯦꯟꯇ꯭ꯔꯦꯜ ꯒꯚꯔꯟꯃꯦꯟꯠꯀꯤ ꯁꯔꯚꯦ ꯑꯣꯐ ꯏꯟꯗꯤꯌꯥꯒꯤ ꯊꯕꯛꯇꯨ ꯇꯣꯛꯊꯣꯛꯈ꯭ꯔꯣ꯫ ꯑꯩꯈꯣꯏꯒꯤ ꯑꯣꯏꯕ ꯊꯕꯛꯅꯤꯅ ꯃꯐꯝꯗꯨꯒꯤ ꯈꯪꯕ ꯍꯥꯏꯕꯁꯤ ꯏꯝꯐꯥꯜ ꯃꯌꯣꯟꯗ ꯐꯝꯃꯤꯕ ꯑꯩꯅ ꯈꯪꯗꯕ ꯅꯠꯇꯦꯕ꯫ ꯃꯥꯅꯦ, ꯃꯥꯅꯦ꯫ ꯃꯗꯨꯗ ꯂꯩꯔꯤꯕ ꯃꯤꯗꯨꯅ ꯈꯪꯒꯗꯕꯅꯤ꯫ ꯑꯗꯨ ꯑꯣꯏꯔꯒꯗꯤ ꯃꯅꯤꯄꯨꯔ ꯒꯚꯔꯟꯃꯦꯟꯠꯅ ꯍꯛꯊꯦꯡꯅꯅ ꯃꯗꯨ ꯆꯪꯁꯤꯜꯂꯒ, "ꯑꯩꯒꯤ ꯄ꯭ꯔꯖꯥꯁꯤꯅ, ꯑꯩꯒꯤ ꯃꯤꯌꯥꯝꯁꯤꯅ ꯀꯔꯤ ꯍꯥꯏꯔꯤꯒꯦ, ꯃꯈꯣꯏꯗ ꯐꯥꯎꯔꯤꯁꯤꯅ ꯀꯔꯤꯅꯣ?" ꯍꯥꯏꯕꯁꯤ ꯃꯁꯤ ꯍꯪꯗꯕꯤꯗ, "ꯑꯩꯈꯣꯏꯗꯤ ꯁꯔꯚꯦ ꯑꯣꯐ ꯏꯟꯗꯤꯌꯥꯗ ꯍꯥꯏꯈ꯭ꯔꯕꯅꯤ, ꯃꯣꯏ ꯊꯣꯛ ꯇꯧꯖꯔꯅꯤꯅ" ꯏꯟꯊꯣꯛꯄꯁꯤ, ꯃꯁꯤ ꯑꯣꯖꯥ, ꯃꯁꯤ ꯀꯔꯤ ꯍꯥꯏꯅ ꯋꯥꯍꯟꯊꯣꯛ ꯀꯩꯅꯣꯅꯦ, ꯄꯤꯕ ꯌꯥꯕꯖꯥꯠꯅꯤ ꯃꯁꯤ? ꯁꯔꯀꯥꯔꯁꯤꯗ ꯂꯥꯟ ꯂꯥꯟꯅ ꯀꯣ, ꯄꯥꯎ ꯄꯤꯁꯟꯕ, ꯄꯥꯎ ꯇꯝꯁꯤꯟꯕ, ꯑꯗꯒꯤ ꯁꯦꯟꯇ꯭ꯔꯦꯜ ꯒꯣꯔꯃꯦꯟꯠꯅ ꯍꯥꯏꯔꯝꯃꯤꯕ ꯄꯣꯠ, ꯐꯖꯔꯕ ꯄꯣꯠꯇꯣ ꯃꯅꯤꯄꯨꯔ ꯁꯔꯀꯥꯔꯅ ꯊꯕꯛ ꯑꯣꯏꯅ ꯄꯥꯡꯊꯣꯛꯄ ꯉꯝꯖꯗꯕ꯫ ꯀꯔꯤꯒꯤꯅꯣ ꯃꯗꯣ? ꯃꯔꯝꯗꯤ ꯃꯅꯤꯄꯨꯔ ꯁꯔꯀꯥꯔꯁꯤꯅ ꯈꯟꯒꯗꯕꯅꯦꯕ꯫ ꯃꯔꯤ ꯂꯩꯅꯕ ꯗꯤꯁꯇ꯭ꯔꯤꯛꯀꯤ ꯀꯩꯅꯣꯁꯤ, ꯗꯦꯄꯨꯇꯤ ꯀꯃꯤꯁꯅꯔꯗꯒꯤ ꯃꯗꯨꯒꯤ ꯔꯦꯀꯣꯔꯠ ꯂꯧꯒꯗꯕꯅꯤ, DGPꯗꯒꯤ ꯔꯦꯀꯣꯔꯠ ꯂꯧꯒꯗꯕꯅꯤ꯫ ꯃꯁꯤ ꯀꯗꯥꯏꯐꯥꯎ ꯆꯨꯝꯃꯤ, ꯀꯩ ꯇꯧꯔꯝꯃꯦ ꯍꯥꯏꯕꯁꯤ ꯔꯦꯀꯣꯔꯠ ꯂꯧꯒꯗꯕꯅꯦꯕ꯫ ꯄꯥꯏ ꯍꯥꯏꯖꯤꯟꯕꯗꯨꯗꯤ ꯌꯥꯔꯣꯏ, ꯄꯥꯏ ꯍꯥꯏꯖꯤꯟꯕꯗꯤ ꯌꯥꯔꯣꯏ꯫ ꯉꯥꯏꯍꯥꯛꯇꯪꯒꯤꯅꯤ ꯄꯥꯏ ꯍꯥꯏꯖꯤꯟꯕꯁꯤꯗꯤ꯫ ꯑꯗꯨꯒ ꯉꯁꯥꯏ ꯔꯥꯖꯦꯜ ꯍꯣꯏꯅ ꯑꯩꯈꯣꯏ ꯏꯆꯝꯅꯒ ꯆꯠꯂꯒ ꯊꯤꯔꯨꯔꯀꯥꯟꯗ ꯐꯪꯉꯛꯏꯕ ꯄꯣꯠ ꯃꯌꯥꯝꯁꯦ, ꯃꯁꯤ ꯍꯧꯖꯤꯛ ꯃꯥꯡꯗ ꯇꯥ ꯂꯩꯔꯕꯅꯦꯕ꯫ ꯃꯥꯡꯗ ꯇꯥꯕ ꯃꯇꯝꯁꯤꯗ ꯃꯁꯤꯗ ꯂꯥꯜꯂꯦ ꯍꯥꯏꯔꯨꯔꯒꯗꯤ ꯃꯁꯤ ꯀꯩꯅꯣꯅ ꯏꯆꯝꯅ ꯐꯣꯡꯅ ꯗꯤꯕꯦꯠ ꯇꯧꯅꯁꯦ ꯍꯥꯏꯔꯛꯀꯅꯦꯕ꯫ ꯐꯣꯡꯅ ꯗꯤꯕꯦꯠ ꯇꯧꯅꯔꯛꯄ ꯃꯇꯝꯗꯗꯤ ꯀꯅꯥꯁꯨ ꯃꯥꯏ ꯄꯣꯛꯇꯨꯅ ꯐꯦꯁ ꯇꯧ ꯉꯝꯃꯣꯏꯕ꯫ ꯑꯗꯣ ꯃꯔꯝ ꯑꯗꯨꯅ ꯀꯩꯅꯣ ꯂꯥꯜꯂꯤꯁꯦ ꯀꯅꯥꯅꯣ? ꯚꯥꯔꯠ ꯁꯔꯀꯥꯔ ꯂꯥꯟꯗ꯭ꯔꯦ, ꯑꯗꯨꯒꯤ ꯃ꯭ꯌꯥꯟꯃꯥꯔꯁꯨ ꯂꯥꯟꯗ꯭ꯔꯦ, ꯃꯣꯏꯁꯨ ꯄꯥꯔꯤ ꯄꯨꯔꯤꯅ ꯊꯝꯃꯝꯕ ꯄꯣꯠꯇꯨ ꯊꯤꯖꯔꯛꯄꯅꯦ꯫ ꯑꯗꯨ ꯑꯣꯏꯔꯒꯗꯤ ꯀꯅꯥꯅ ꯂꯥꯜꯂꯤ? ꯃꯅꯤꯄꯨꯔ ꯁꯔꯀꯥꯔ꯫ ꯃꯅꯤꯄꯨꯔꯒꯤ ꯇꯧꯐꯝ ꯊꯣꯛꯄ ꯊꯕꯛ ꯇꯧꯗꯦꯕ꯫ ꯑꯁꯤ ꯇꯥꯛꯇ꯭ꯔꯥ? ꯇꯧꯐꯝ ꯊꯣꯛꯄ ꯊꯕꯛ ꯇꯧꯗ꯭ꯔꯦ꯫ ꯑꯗꯒꯤ ꯁꯔꯚꯦ ꯇꯤꯝ ꯑꯃ ꯂꯥꯛꯑꯝꯃꯦ, ꯆꯪꯁꯤꯜꯂꯝꯃꯦ, ꯌꯦꯡꯉꯝꯃꯦ ꯀꯣ, ꯃꯅꯤꯄꯨꯔ ꯁꯔꯀꯥꯔ ꯇꯥꯛꯑꯝꯗ꯭ꯔꯦ ꯍꯥꯏꯔꯦ꯫ ꯇꯥꯛꯑꯝꯗ꯭ꯔꯦ ꯍꯥꯏꯕꯁꯦ ꯀꯗꯥꯏꯐꯥꯎ ꯌꯥꯝ ꯆꯨꯝꯕꯅꯣ? ꯑꯗꯣ ꯃꯗꯨꯗꯤ ꯑꯩꯅ ꯎꯔꯨꯕ ꯅꯠꯇ꯭ꯔꯦ꯫ ꯑꯩꯗꯤ ꯃꯗꯨ ꯕꯤꯍꯥꯏꯟ the ꯀꯩꯅꯣꯗ ꯂꯩꯔꯦ꯫ ꯑꯗꯨꯒ ꯃꯗꯨꯒꯤ ꯄꯣꯠꯁꯦ ꯃꯁꯤ ꯀꯌꯥꯝ ꯌꯥꯝ ꯆꯨꯝꯃꯤ? ꯑꯗꯨ ꯑꯣꯏꯔꯒꯗꯤ ꯍꯧꯖꯤꯛ ꯄꯤꯂꯔ ꯅꯝꯕꯔ ꯃꯌꯥꯝ ꯑꯃ ꯁꯣꯝ ꯅꯥꯀꯟꯗꯅ ꯏꯟꯆꯤ 1, ꯏꯟꯆꯤ 1 ꯐꯥꯎꯕ ꯁꯣꯛꯄ ꯌꯥꯔꯣꯏꯌꯦ꯫ ꯍꯧꯖꯤꯛꯇꯤ ꯃꯥꯏꯜ ꯌꯧꯁꯤꯜꯂꯛꯑꯦꯅꯦ꯫ ꯏꯟꯆꯤ ꯅꯠꯇꯦꯅꯦ ꯍꯧꯖꯤꯛ ꯂꯥꯛꯏꯁꯤꯗꯤ꯫ ꯏꯟꯆꯤ ꯅꯠꯇ꯭ꯔꯦ, ꯏꯟꯆꯤꯗꯤ ꯊꯝꯈ꯭ꯔꯁꯦꯕ꯫ ꯏꯟꯆꯤ 1 ꯐꯥꯎꯕ ꯁꯣꯛꯄ ꯌꯥꯔꯣꯏ ꯍꯥꯏꯅ ꯂꯥꯎꯔꯤꯑꯕ꯫ ꯑꯗꯨꯒ ꯁꯣꯝ ꯅꯥꯀꯟꯗ ꯌꯧꯁꯤꯜꯂꯛꯏ ꯄꯣꯠꯁꯦ ꯀꯥꯏ ꯌꯧꯁꯤꯟꯈ꯭ꯔꯒꯦꯁꯦ? ꯁꯟꯗ꯭ꯔꯦꯝꯕꯤ ꯃꯥꯗꯤ ꯀꯣꯛ ꯌꯧꯔꯛꯑꯦꯗꯣ, ꯑꯗꯨ ꯃꯇꯝ ꯌꯧꯔꯛꯑꯦꯕ ꯍꯧꯖꯤꯛꯇꯤ꯫ ꯁꯟꯗ꯭ꯔꯦꯝꯕꯤ ꯃꯥꯗꯤ ꯀꯣꯛ ꯌꯧꯔꯛꯑꯦꯗꯣ, ꯑꯗꯨ ꯌꯧꯁꯤꯜꯂꯛꯑꯦ꯫ ꯕꯣꯔꯗꯔꯗ ꯂꯩꯔꯤꯕ ꯏꯆꯤꯟ ꯏꯅꯥꯎꯁꯤꯡꯁꯦ ꯀꯔꯤ ꯑꯣꯏꯔꯝꯒꯗꯒꯦꯕ? ꯕꯣꯔꯗꯔꯗ ꯂꯩꯔꯤꯕ ꯏꯆꯤꯟ ꯏꯅꯥꯎꯁꯤꯡꯁꯦ ꯇꯨꯝꯕ ꯍꯤꯞꯄ ꯈꯪꯉꯝꯃꯣꯏꯕ꯫ ꯋꯥꯈꯜꯁꯦ ꯑꯗꯨꯛꯀꯤ ꯃꯇꯤꯛ ꯁꯥꯔꯝꯒꯅꯦꯕ꯫ ꯑꯩꯈꯣꯏꯁꯤꯕꯨ ꯀꯔꯝ ꯍꯥꯏꯅ ꯇꯧꯗꯅ ꯍꯤꯡꯉꯤꯅꯣ? ꯂꯝꯗꯝ ꯑꯁꯤꯒꯤ ꯃꯤ ꯅꯠꯇꯕ꯭ꯔꯥ ꯍꯥꯏꯕ ꯉꯁꯥꯏꯒꯤ ꯔꯥꯖꯦꯟ ꯍꯥꯏꯗꯣ꯫ ꯂꯝꯗꯝ ꯑꯁꯤꯒꯤ ꯃꯤ ꯅꯠꯇ꯭ꯔꯕꯅꯦ ꯑꯩꯈꯣꯏꯕꯨ? ꯂꯝꯗꯝ ꯑꯁꯤꯒꯤ ꯂꯩꯍꯥꯎꯗ ꯆꯥꯎꯔꯛꯏꯕꯅꯤ, ꯂꯝꯗꯝ ꯑꯁꯤꯒꯤ ꯂꯩꯍꯥꯎꯗ ꯄꯣꯛꯂꯛꯏꯕꯅꯤ꯫ ꯑꯗꯨ ꯑꯣꯏꯔꯒꯗꯤ ꯑꯩꯈꯣꯏꯕꯨ ꯌꯦꯡꯕꯤꯗ꯭ꯔꯤꯁꯦ ꯀꯔꯤꯒꯤꯅꯣ? ꯌꯦꯡꯕꯤꯒꯗꯧꯔꯤꯁꯦ ꯀꯅꯥꯅꯣ? ꯉꯁꯤ ꯁꯥꯁꯣꯟ ꯄꯥꯏꯔꯤꯕ ꯁꯔꯀꯥꯔ ꯑꯁꯤꯅꯦꯕ꯫ ꯑꯗꯨ ꯑꯣꯏꯔꯒꯗꯤ ꯁꯦꯟꯇ꯭ꯔꯦꯜ ꯒꯣꯔꯃꯦꯟꯒꯤ ꯇꯤꯝ ꯊꯥꯔꯛꯇꯅ ꯇꯧꯔꯝꯃꯤꯕ ꯈꯣꯠꯂꯝꯃꯤꯕ ꯃꯌꯥꯝꯗꯣ, ꯀꯔꯤꯒꯤ ꯗꯤꯁꯇ꯭ꯔꯤꯛ ꯂꯩꯔꯤꯕ ꯗꯤꯁꯇ꯭ꯔꯤꯛꯇꯨꯒꯤ ꯑꯩꯈꯣꯏꯒꯤ ꯃꯔꯨꯑꯣꯏꯕ ꯊꯧ ꯄꯨꯔꯤꯕ ꯃꯌꯥꯝꯗꯣ, ꯗꯤꯄꯨꯇꯤ ꯀꯃꯤꯁꯅꯔ ꯂꯩꯔꯤ, ꯑꯗꯒꯤ ꯃꯗꯨꯗ ꯂꯩꯔꯤꯕ SPꯁꯤꯡ, ꯃꯗꯨꯗꯒꯤ ꯔꯤꯄꯣꯔꯠ ꯀꯧꯅ ꯀꯔꯤ ꯇꯧꯔꯝꯃꯦ ꯍꯥꯏꯕꯁꯦ ꯔꯤꯄꯣꯔꯠ ꯀꯧ, ꯑꯗꯨꯒꯤ ꯑꯁꯦꯡꯕ ꯔꯤꯄꯣꯔꯠꯇꯨ ꯇꯧꯔꯀꯥꯟꯗ ꯃꯌꯥꯝ ꯈꯪꯍꯟꯒꯗꯕꯅꯦꯕ꯫ ꯑꯗꯨ ꯅꯠꯇꯅ ꯑꯩꯈꯣꯏꯅ ꯚꯥꯞꯅ ꯁꯥꯔꯒ ꯄꯪꯍꯥꯏ ꯍꯥꯏꯖꯤꯟꯕꯁꯦ ꯃꯁꯤ ꯇꯧꯗꯕ ꯐꯩ꯫ ꯏꯁꯝ ꯁꯝꯅ ꯍꯥꯏꯔꯒ ꯂꯩꯉꯥꯛꯀꯤ ꯄꯊꯥꯞꯁꯤ ꯑꯩꯈꯣꯏꯒꯤ ꯁ꯭ꯋꯥꯏꯒꯤ ꯃꯌꯣꯟꯁꯤꯗ ꯁꯨꯝ ꯂꯩꯔꯕ꯭ꯔꯥ? ꯃꯥꯅꯦ, ꯃꯥꯅꯦ꯫ ꯃꯁꯤꯒꯤ ꯍꯥꯏꯗꯣꯛꯈꯤꯕꯗꯗꯤ ꯑꯩꯈꯣꯏꯒꯤ ꯇꯝꯄꯥꯛꯀꯤ ꯗꯤꯁꯇ꯭ꯔꯤꯛ ꯃꯔꯤꯁꯤ ꯅꯠꯇꯅ ꯑꯩꯈꯣꯏ ꯑꯇꯣꯞꯄ ꯍꯥꯏꯗꯣꯛꯈꯤꯕꯗꯗꯤ ꯂꯩꯉꯥꯛꯁꯤ ꯏꯂꯩ ꯂꯩꯇꯕꯗꯧꯅ ꯃꯁꯥꯅ ꯇꯥꯕꯅꯤ꯫ ꯃꯅꯨꯡ ꯍꯟꯖꯤꯟ ꯃꯐꯝꯗꯗꯤꯀꯣ ꯄ꯭ꯔꯖꯥꯁꯦ ꯑꯗꯨꯛꯀꯤ ꯃꯇꯤꯛ ꯋꯥꯅꯔꯦ ꯀꯣ꯫ ꯁ꯭ꯋꯥꯏꯗ ꯂꯩꯔꯤꯕ ꯑꯩꯈꯣꯏ ꯏꯆꯤꯟ ꯏꯅꯥꯎ ꯈꯔꯗꯤꯀꯣ ꯑꯗꯨꯝ ꯑꯩꯈꯣꯏꯒꯤ ꯅꯣꯡꯃꯒꯤ ꯅꯨꯡꯉꯥꯏꯔꯝꯒꯅꯤ, ꯏꯆꯤꯟ ꯏꯅꯥꯎ ꯑꯩꯈꯣꯏ ꯎꯅꯗꯅ ꯅꯣꯛꯃꯤꯟꯅꯔꯝꯒꯅꯦꯕ꯫ ꯑꯗꯨꯒ ꯍꯧꯖꯤꯛ ꯕꯣꯔꯗꯔꯗ ꯂꯩꯔꯤ ꯃꯌꯥꯝꯁꯤꯅ ꯑꯣꯏꯔꯝꯒꯗꯕ ꯐꯤꯕꯝꯁꯦ ꯀꯔꯤꯅꯣ ꯍꯥꯏꯕꯁꯦ ꯁꯥꯁꯟ ꯄꯥꯏꯔꯤꯕꯁꯤꯅ ꯑꯃꯨꯛꯇ ꯃꯤꯠꯌꯦꯡ ꯇꯥꯕꯤꯌꯣꯕ꯫ ꯃꯁꯤ ꯍꯧꯖꯤꯛ ꯂꯩꯔꯤꯕ ꯐꯤꯕꯝꯁꯤꯗ ꯃꯅꯤꯄꯨꯔꯒꯤ ꯁꯔꯀꯥꯔꯒꯤ ꯇꯤꯝ ꯑꯃ ꯊꯥꯗꯅ ꯌꯦꯡꯕ ꯃꯊꯧ ꯇꯥꯏꯅ꯫ ꯀꯔꯤꯒꯤ ꯊꯥꯗꯣꯏꯅꯣ? ꯃꯁꯤ ꯈꯕꯔ ꯀꯥꯒꯖ ꯄꯨꯡꯖꯥꯎ ꯊꯤꯟꯒꯩ ꯏꯅꯔꯀꯥꯟꯁꯤꯗ ꯍꯧꯖꯤꯛꯐꯥꯎ ꯇꯨꯃꯤꯟꯅ ꯂꯩ ꯌꯥꯕ ꯃꯇꯝ ꯇꯨꯃꯤꯟ ꯂꯩ꯫ ꯁꯔꯚꯦ ꯑꯣꯐ ꯏꯟꯗꯤꯌꯥꯅ ꯁꯤꯟꯅꯈ꯭ꯔꯦ ꯍꯥꯏꯕꯅꯗꯤ ꯌꯥꯔꯣꯏ꯫ ꯑꯗꯨꯗꯤ ꯌꯥꯄꯣꯟꯇꯦ, ꯑꯗꯨꯗꯤ ꯌꯥꯄꯣꯟꯇꯦ꯫ ꯑꯗꯣ ꯑꯣꯖꯥꯅꯁꯨ ꯍꯪꯉꯤ, ꯑꯩꯈꯣꯏꯒꯤ ꯉꯝꯈꯩꯗ ꯂꯩꯍꯧꯔꯤꯕ ꯄ꯭ꯔꯖꯥꯁꯤꯡ ꯃꯤꯌꯥꯝꯅꯗꯤ ꯀꯔꯤ ꯐꯥꯎꯍꯧꯔꯤꯒꯦ ꯍꯥꯏꯕꯁꯤ ꯑꯣꯖꯥꯅꯁꯨ ꯊꯦꯡꯅꯕꯤꯒꯅꯤ꯫ ꯕꯣꯔꯗꯔꯒꯤ ꯏꯁꯨ ꯈꯛꯇ ꯅꯠꯇꯅ ꯑꯩꯈꯣꯏꯒꯤ ꯉꯝꯈꯩꯗ ꯂꯩꯍꯧꯔꯤꯕ ꯑꯣꯔ ꯃꯅꯨꯡ ꯍꯟꯖꯤꯟꯕꯗ ꯂꯩꯍꯧꯔꯤꯕ ꯑꯩꯈꯣꯏꯒꯤ ꯄ꯭ꯔꯖꯥꯁꯤꯡꯁꯤꯒꯤ ꯂꯩꯍꯧꯔꯤꯕ ꯃꯈꯣꯏꯒꯤ ꯐꯤꯕꯝ ꯍꯥꯏꯇꯥꯔꯦꯀꯣ, ꯑꯋꯥ ꯑꯅꯥꯁꯤ ꯑꯣꯖꯥ ꯀꯔꯤꯅꯣ? ꯑꯗꯨꯒ ꯃꯈꯣꯏꯅ ꯍꯥꯏꯔꯤꯕ ꯍꯧꯖꯤꯛꯀꯤ ꯇ꯭ꯔꯦꯗꯤꯁꯅꯦꯜ ꯕꯥꯎꯟꯗꯔꯤꯁꯤꯒꯤꯗꯃꯛꯇ ꯃꯅꯤꯄꯨꯔ ꯒꯚꯔꯟꯃꯦꯟꯠꯅ ꯇꯧꯒꯦꯔꯥ, ꯁꯦꯟꯇ꯭ꯔꯦꯜ ꯒꯚꯔꯟꯃꯦꯟꯠꯅ ꯇꯧꯒꯦꯔꯥ ꯇꯧꯔꯣꯏꯔꯥ, ꯃꯈꯣꯏ ꯐꯥꯎꯅ ꯀꯗꯥꯏ ꯐꯥꯎꯕ ꯂꯦꯞꯀꯅꯤ ꯍꯥꯏꯕꯒꯤ ꯋꯥꯁꯛ ꯂꯩꯕꯤꯍꯧꯕꯤ ꯑꯣꯖꯥ ꯃꯁꯤ? ꯁꯇ꯭ꯔꯥꯡꯗ ꯌꯥꯝꯅ ꯅꯨꯡꯉꯥꯏꯔꯤꯁꯤ ꯑꯩꯈꯣꯏꯒꯤ NREGSꯀꯤ ꯐꯟ ꯂꯥꯛꯄꯁꯦ, ꯁꯤꯁꯤꯅ ꯑꯩꯈꯣꯏꯒꯤ ꯇ꯭ꯔꯦꯗꯤꯁꯅꯦꯜ ꯕꯥꯎꯟꯗꯔꯤ ꯍꯥꯟꯅ ꯂꯩꯔꯝꯕꯁꯦ, ꯁꯤꯗꯩꯁꯤꯗ ꯑꯩꯈꯣꯏ ꯃꯣꯏ ꯂꯣꯏ ꯍꯥꯏꯗꯠꯂꯦ, NREGSꯀꯤ ꯐꯟ ꯂꯥꯛꯄ ꯃꯣꯏ ꯃꯌꯥꯝꯁꯦ꯫ ꯑꯗꯨꯒ ꯁꯇ꯭ꯔꯥꯡꯒꯤꯁꯤꯗ ꯑꯩꯈꯣꯏꯒꯤ welcome two ꯁꯇ꯭ꯔꯥꯡ ꯍꯥꯏꯗꯅ ꯑꯩꯈꯣꯏꯒꯤ ꯍꯥꯟꯅꯒꯤ ꯄꯤꯂꯔ ꯅꯝꯕꯔ 70 ꯂꯩꯔꯝꯕꯁꯤꯒꯤ ꯃꯅꯥꯛ ꯅꯛꯅ ꯍꯧꯖꯤꯛꯅ ꯀꯩꯅꯣꯁꯦ, 82ꯁꯦ, ꯁꯤꯒꯤ ꯃꯅꯥꯛ ꯅꯛꯅ welcome two ꯁꯇ꯭ꯔꯥꯡ ꯑꯅ ꯑꯃ ꯊꯦꯠꯂꯦ꯫ ꯁꯤ ꯊꯦꯠꯄꯁꯤꯗ ꯑꯩꯈꯣꯏꯒꯤ ꯕ꯭ꯔꯃꯥꯒꯤ ꯃꯤꯁꯤꯡ ꯂꯥꯛꯑꯀꯥꯟꯗ ꯑꯩꯈꯣꯏꯒꯤ ꯁꯇ꯭ꯔꯥꯡꯒꯤ ꯍꯦꯗꯃꯦꯟꯁꯤꯡꯁꯦ ꯃꯣꯏ ꯐꯥꯔꯒ ꯄꯨꯏ ꯇꯨꯃꯨꯗ꯫ ꯐꯥꯔꯒ ꯄꯨꯕꯁꯤꯗ ꯃꯈꯣꯏꯅ ꯀꯔꯤꯒꯤꯅꯣ ꯑꯩꯈꯣꯏꯒꯤ ꯑꯦꯔꯤꯌꯥꯗ ꯁꯨꯃꯥꯏ ꯁꯨꯃꯥꯏꯅ ꯇꯧꯔꯤꯗꯤ ꯍꯥꯏꯅ ꯇꯧꯔꯀꯥꯟꯗ ꯋꯥꯔꯤꯁꯦ ꯁꯥꯟꯅꯔꯀꯥꯟꯗ ꯃꯈꯣꯏꯒꯤ ꯊꯪꯅꯔꯤꯕ ꯚꯤꯂꯦꯖꯀꯤ ꯃꯣꯏ ꯈꯨꯟꯒꯤ ꯅꯤꯡꯊꯧꯁꯤꯡ ꯕ꯭ꯔꯃꯥꯒꯤ ꯀꯧꯔꯀꯥꯟꯗ ꯋꯥꯔꯤꯁꯦ ꯁꯥꯟꯅꯔꯀꯥꯟꯗꯗꯤ, "ꯑꯣ, ꯆꯨꯝꯃꯦ ꯅꯈꯣꯏꯒꯤꯁꯦ" ꯍꯥꯏꯗꯅ ꯃꯈꯣꯏꯁꯦ ꯊꯥꯗꯣꯔꯛꯑꯦꯕ꯫ ꯍꯥꯏꯔꯤꯕ ꯖꯒꯥꯁꯤꯗꯒꯤ ꯀꯤꯂꯣꯃꯤꯇꯔ 2.5, 3ꯅꯦꯕ ꯆꯪꯁꯤꯜꯂꯒ ꯍꯧꯖꯤꯛ 82 ꯂꯩꯔꯤꯁꯤ, ꯍꯥꯟꯅꯒꯤ 17 ꯂꯩꯔꯤꯁꯤ꯫ ꯁꯤꯅ ꯃꯈꯣꯏꯒꯤ ꯋꯥꯈꯜꯗ ꯂꯩꯍꯧꯔꯤꯁꯦ, ꯑꯩꯈꯣꯏ ꯁꯤꯔꯁꯨ ꯁꯤꯅ ꯑꯩꯈꯣꯏ ꯊꯦꯡꯅꯒꯅꯤ ꯀꯣ꯫ ꯃꯅꯤꯄꯨꯔ ꯒꯣꯔꯃꯦꯟꯅ ꯑꯩꯈꯣꯏꯗ ꯃꯇꯦꯡ ꯄꯥꯡꯉꯁꯨ ꯄꯥꯡꯗ꯭ꯔꯁꯨ ꯀꯣ, ꯑꯩꯈꯣꯏꯒꯤ ꯂꯝꯗꯤ ꯑꯩꯈꯣꯏ ꯉꯥꯛꯀꯅꯤ ꯁꯤꯅꯤ꯫ ꯑꯗꯨꯒ ꯃꯈꯣꯏꯒꯤꯗꯃꯛꯇ ꯃꯇꯦꯡ ꯄꯥꯡꯉꯛꯀꯅꯤ ꯍꯥꯏꯕꯁꯦ ꯃꯅꯤꯄꯨꯔ ꯒꯣꯔꯃꯦꯟꯅ ꯃꯈꯣꯏꯗ ꯊꯥꯖꯕ ꯊꯝꯍꯧꯗꯦꯕ꯫ ꯃꯅꯤꯄꯨꯔ ꯃꯤꯌꯥꯝꯗ ꯑꯣꯏꯅ, ꯃꯅꯤꯄꯨꯔ ꯃꯤꯌꯥꯝꯅ ꯃꯈꯣꯏꯒꯤ ꯃꯇꯦꯡ ꯄꯥꯡꯕꯤꯌꯨ ꯁꯤꯅꯤ ꯃꯈꯣꯏꯅ ꯂꯥꯎꯔꯤꯁꯤꯗ꯫ ꯃꯁꯥ ꯇꯥꯕꯅꯤ ꯉꯁꯥꯏ꯫ ꯃꯗꯨꯗꯤ ꯏꯃꯨ ꯅꯥꯏꯃꯨ ꯇꯥꯔꯛꯄ ꯃꯇꯝꯗ ꯃꯗꯨꯒꯤ ꯗꯥꯏꯗ ꯀꯅꯥꯅꯣ? ꯃꯁꯤ ꯍꯪꯅꯤꯡꯉꯥꯏ ꯑꯣꯏꯗ꯭ꯔꯥ? ꯃꯁꯤ ꯏꯃꯨ ꯅꯥꯏꯃꯨ ꯇꯥꯟꯅꯔꯛꯑꯣꯅꯦ꯫ ꯕ꯭ꯔꯍꯃꯥꯒꯤ ꯀꯥꯡꯕꯨꯒ ꯕꯣꯔꯗꯔꯗ ꯂꯩꯔꯤꯕ ꯀꯥꯡꯕꯨꯁꯤꯒ, ꯕꯣꯔꯗꯔꯗ ꯂꯩꯔꯤꯁꯤꯗꯤ ꯃꯥꯒꯤ ꯉꯝꯈꯩ ꯉꯥꯛꯆꯅꯕ ꯂꯩꯔꯤꯕꯅꯦꯕ꯫ ꯕꯣꯔꯗꯔ ꯂꯩꯔꯤꯕ ꯄ꯭ꯔꯖꯥ ꯄꯨꯝꯅꯃꯛꯁꯤ ꯉꯝꯈꯩ ꯉꯥꯛꯅꯕ ꯂꯩꯔꯤꯅꯦꯕ꯫ ꯑꯗꯨꯗꯤ ꯀꯔꯤꯒꯨꯝꯕ ꯋꯥꯊꯣꯛ ꯑꯃꯗꯒꯤ ꯏꯃꯨ ꯅꯥꯏꯃꯨ ꯇꯥꯟꯅꯔꯛꯑꯣꯅꯦ꯫ ꯃꯗꯨꯒꯤ ꯗꯥꯏꯇ ꯀꯅꯥ ꯑꯣꯏꯗꯣꯏꯅꯣꯕ? ꯃꯁꯤꯅꯤꯅ ꯑꯩꯈꯣꯏꯅ ꯍꯧꯖꯤꯛ ꯁꯔꯀꯥꯔꯁꯤꯗ ꯍꯪꯉꯤꯁꯦ꯫ ꯌꯥꯝ ꯐꯖꯕ ꯋꯥꯐꯝꯅꯤ꯫ ꯈꯟꯅꯅꯤꯡꯕꯗꯤ, ꯈꯟꯅꯅꯕ ꯑꯩꯈꯣꯏꯒꯤ ꯋꯥꯔꯤꯗꯤ ꯌꯥꯝ ꯂꯩꯕꯅꯤ, ꯑꯗꯨꯕꯨ ꯃꯇꯝꯅ ꯈꯤꯇꯪ ꯇꯦꯟꯕꯅꯤꯅ ꯑꯩꯈꯣꯏ ꯃꯇꯥꯡ ꯁ꯭ꯋꯥꯏꯗ ꯑꯩꯈꯣꯏ ꯂꯣꯏꯁꯤꯟꯕ ꯇꯥꯔꯦ꯫ ꯑꯗꯨꯕꯨ ꯑꯩꯈꯣꯏꯅ ꯍꯧꯖꯤꯛ ꯒꯦꯁ ꯑꯅꯤꯗꯒꯤ, ꯁꯖꯦꯁꯟꯗꯒꯤ, ꯃꯈꯣꯏꯒꯤ ꯑꯣꯄꯤꯅꯤꯌꯟꯗꯒꯤ, ꯃꯈꯣꯏꯅ ꯊꯦꯡꯅꯔꯨꯕ ꯑꯦꯛꯁꯄꯤꯔꯤꯌꯦꯟꯁꯇꯒꯤ ꯑꯩꯈꯣꯏꯅ ꯈꯪꯕ ꯌꯥꯔꯤꯕꯁꯤ, ꯂꯩꯈꯥꯏ ꯇꯥꯗ꯭ꯔꯦ꯫ ꯑꯁꯦꯡꯕꯒꯤ ꯍꯥꯏꯔꯒꯗꯤ ꯂꯩꯈꯥꯏ ꯇꯥꯗꯕꯅꯤꯅ ꯃꯗꯨ ꯁꯦꯟꯇ꯭ꯔꯦꯜ ꯒꯚꯔꯟꯃꯦꯟꯠꯀꯤ ꯁꯔꯚꯦ ꯑꯣꯐ ꯏꯟꯗꯤꯌꯥꯒꯤ ꯊꯕꯛ ꯉꯥꯏꯕꯁꯤ ꯇꯣꯛꯄꯤꯔꯣ꯫ ꯌꯥꯔꯒꯗꯤ ꯑꯩꯈꯣꯏꯒꯤ ꯀꯁꯇꯗꯤꯅꯤ, ꯑꯩꯈꯣꯏꯒꯤ ꯏꯔꯝꯗꯝꯅꯤ, ꯑꯩꯈꯣꯏꯒꯤ ꯃꯐꯝꯅꯤ, ꯑꯩꯈꯣꯏꯒꯤ ꯂꯩꯕꯥꯛꯅꯤ ꯍꯥꯏꯔꯒꯗꯤ ꯃꯅꯤꯄꯨꯔ ꯒꯚꯔꯟꯃꯦꯟꯠꯅ ꯃꯗꯨ ꯈꯤꯇꯪ ꯏꯆꯪ ꯊꯧꯅ, ꯈꯤꯇꯪ ꯄꯥꯝꯕꯣꯝ ꯇꯤꯡꯕꯤꯔꯒ ꯆꯪꯁꯤꯜꯂꯒ ꯈꯨꯟꯖꯥꯁꯤꯡꯗꯨꯅ ꯊꯦꯡꯅꯔꯤꯕ ꯑꯋꯥꯕꯗꯨ ꯀꯔꯤꯅꯣ, ꯅꯈꯣꯏꯒꯤ ꯋꯥꯈꯜꯂꯣꯟꯅ ꯀꯔꯤꯅꯣ, ꯀꯗꯥꯏꯗ ꯑꯣꯏꯒꯗꯕꯅꯣ ꯑꯩꯈꯣꯏꯒꯤ ꯕꯥꯎꯟꯗꯔꯤꯁꯤ ꯍꯥꯏꯕꯁꯤ ꯄ꯭ꯔꯣꯑꯦꯛꯇꯤꯚꯂꯤ ꯊꯕꯛ ꯈꯔ ꯂꯧꯈꯠꯄꯤꯔꯣ꯫ ꯑꯗꯨꯒ ꯍꯣꯏ, ꯂꯩꯕꯥꯛꯀꯤ ꯑꯩꯈꯣꯏꯒꯤ ꯁꯦꯟꯇꯔꯅ ꯇꯧꯗ ꯌꯥꯗꯦ ꯍꯥꯏꯗꯅ ꯁꯔꯚꯦ ꯂꯥꯛꯄ ꯇꯥꯔꯒꯁꯨ ꯃꯅꯤꯄꯨꯔ ꯒꯚꯔꯟꯃꯦꯟꯠ ꯅꯣꯂꯦꯖ ꯂꯩꯒꯦꯔꯥ ꯂꯩꯔꯣꯏꯔꯥ, ꯚꯤꯂꯦꯖꯔꯁ ꯃꯔꯨ ꯑꯣꯏꯅ ꯈꯨꯟꯖꯥꯁꯤꯡꯗꯨꯗꯤ ꯌꯥꯎꯍꯟꯕꯤꯌꯨ, ꯃꯈꯣꯏꯒꯤ ꯅꯣꯂꯦꯖ ꯊꯝꯕꯤꯌꯨ, ꯃꯈꯣꯏꯅ ꯃꯈꯣꯏꯒꯤ ꯑꯄꯥꯝꯕ, ꯃꯈꯣꯏꯅ ꯃꯈꯣꯏꯒꯤ ꯑꯁꯦꯡꯕ ꯂꯝꯗꯝꯗꯨ ꯁꯤꯅꯤ ꯍꯥꯏꯕꯗꯨ ꯇꯥꯛꯂꯛꯀꯗꯕꯅꯤ꯫ ꯃꯅꯤꯄꯨꯔ ꯁꯔꯀꯥꯔꯅ ꯏꯝꯐꯥꯜꯗ ꯐꯝꯃꯒ ꯃꯗꯨ ꯇꯥꯛꯄ ꯉꯝꯒꯗꯧ ꯅꯠꯇꯦ꯫ ꯑꯗꯨꯅꯗꯤ ꯑꯔꯣꯟꯕ ꯑꯦꯖꯦꯟꯗꯥ ꯐꯅ ꯂꯩꯔꯝꯃꯒꯁꯨ ꯈꯨꯟꯖꯥꯁꯤꯡꯗꯨ ꯄꯨꯔꯒ ꯁꯔꯚꯦꯗꯨ ꯇꯧꯕꯤꯔꯒꯗꯤ ꯃꯈꯣꯏꯅ ꯃꯗꯨꯝ ꯐꯣꯡꯗꯣꯛꯆꯔꯛꯀꯅꯤ꯫ ꯑꯩꯈꯣꯏꯅꯁꯨ ꯋꯥꯔꯨꯕꯩꯁꯨ ꯃꯊꯧ ꯇꯥꯗꯦ ꯍꯥꯏꯕꯗꯨꯅꯤ꯫ ꯑꯗꯨꯅ ꯃꯁꯤ ꯌꯥꯎꯍꯟꯕꯤꯌꯨ ꯍꯥꯏꯕ ꯁꯖꯦꯁꯟꯁꯤꯅꯤ ꯑꯩꯈꯣꯏꯅ ꯍꯧꯖꯤꯛ ꯐꯪꯉꯤꯁꯤ꯫ ꯇꯧꯗꯕꯁꯨ ꯌꯥꯔꯣꯏ, ꯁꯔꯚꯦ ꯇꯧꯗꯕꯁꯨ ꯁꯨꯡꯌꯥ ꯌꯥꯔꯣꯏ, ꯇꯧꯗꯧ ꯂꯩꯔꯕꯅꯤꯅ꯫ ꯑꯗꯨꯕꯨ ꯄ꯭ꯔꯣꯑꯦꯛꯇꯤꯚꯂꯤ ꯑꯩꯈꯣꯏ ꯃꯅꯤꯄꯨꯔ ꯒꯚꯔꯟꯃꯦꯟꯠꯅ ꯇꯧꯕ ꯉꯝꯗ꯭ꯔꯒꯁꯨ ꯄ꯭ꯔꯖꯥꯁꯤꯡꯗꯨꯗ, ꯃꯐꯝꯗꯨꯗ ꯂꯩꯕ ꯄ꯭ꯔꯖꯥꯁꯤꯡꯗꯨꯗ ꯑꯩꯈꯣꯏꯒꯤ ꯏꯟꯐꯣꯔꯃꯦꯁꯟ ꯄꯤꯕꯤꯔꯒ ꯅꯈꯣꯏꯒꯤ ꯍꯥꯏꯐꯝ ꯊꯣꯛꯄꯗꯣ ꯍꯥꯏꯌꯨ, ꯅꯈꯣꯏꯒꯤ ꯋꯥꯈꯜꯂꯣꯟ ꯀꯩꯅꯣ, ꯅꯈꯣꯏ ꯑꯄꯥꯝꯕꯗꯣ ꯍꯥꯏꯌꯨ, ꯐꯣꯡꯗꯣꯛꯄꯤꯌꯨ, ꯂꯣꯏꯔꯦ꯫ ꯆꯪꯕ ꯉꯝꯗ꯭ꯔꯒꯁꯨ ꯋꯥꯔꯤꯅꯤ꯫ ꯏꯔꯝꯗꯝ ꯉꯥꯛꯄꯤꯌꯨ꯫ ꯀꯤꯗꯅ ꯆꯪꯕ ꯉꯝꯗ꯭ꯔꯒꯁꯨ, ꯏꯁꯝ ꯁꯝꯅ ꯍꯥꯏꯔꯒꯗꯤ, ꯑꯣꯔ ꯁ꯭ꯇꯦꯠ ꯐꯣꯔꯁ ꯊꯥꯖꯤꯟꯕꯗ ꯑꯩꯈꯣꯏ ꯀꯤ ꯍꯥꯏꯔꯒꯁꯨ ꯄ꯭ꯔꯖꯥꯁꯤꯡꯗꯨꯗ ꯁꯤꯟꯅꯕꯤꯌꯨ, ꯃꯣꯏ ꯊꯣꯛꯄ ꯑꯗꯨꯝ ꯇꯧꯅꯖꯒꯅꯤ, ꯃꯣꯏ ꯊꯣꯛꯄ ꯑꯗꯨꯝ ꯑꯆꯨꯝꯕ ꯄꯨꯊꯣꯛꯆꯔꯛꯀꯅꯤ꯫ ꯌꯥꯝ ꯁꯤꯝꯄꯜ ꯑꯣꯏꯕ ꯋꯥꯐꯝꯅꯤ꯫ ꯌꯥꯝ ꯅꯨꯡꯉꯥꯏꯖꯩ꯫ ꯑꯁꯨꯛ ꯌꯥꯝꯅ ꯑꯩꯈꯣꯏꯒꯤ ꯌꯥꯝ ꯃꯔꯨ ꯑꯣꯏꯕ ꯏꯁꯨꯗ ꯑꯣꯖꯥ ꯑꯅꯤꯅ ꯂꯦꯡꯁꯤꯟꯕꯤꯔꯛꯇꯨꯅ ꯑꯩꯈꯣꯏꯒꯤ ꯃꯅꯨꯡ ꯍꯨꯠꯅꯒꯤ ꯊꯧꯔꯝꯁꯤ ꯃꯄꯨꯡ ꯐꯥꯍꯟꯕꯒꯤꯗꯃꯛꯇ ꯑꯣꯖꯥ ꯏꯕꯣꯆꯧꯕ ꯑꯃꯗꯤ ꯑꯣꯖꯥ ꯔꯥꯖꯦꯟꯗ꯭ꯔꯕꯨ ꯑꯃꯨꯛꯀ ꯍꯟꯅ ꯊꯥꯒꯠꯆꯕ ꯐꯣꯡꯗꯣꯛꯆꯕꯒ ꯂꯣꯏꯅꯅ ꯌꯦꯡꯕꯤꯕ ꯄꯨꯝꯅꯃꯛꯇꯒꯤ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ ꯈꯨꯔꯨꯝꯖꯔꯤ꯫